ꯑꯥꯏ, ꯄꯦꯅꯨ! ꯄꯦꯅꯨ! ꯍꯧꯒꯠꯇ꯭ꯔꯤ ꯃꯁꯤ ꯍꯧꯖꯤꯛꯄꯣ? ꯍꯧꯖꯤꯛꯄꯨ ꯀꯩꯗꯧꯔꯤꯒꯦ ꯅꯪ? ꯍꯧꯒꯠꯂꯣ, ꯑꯝꯇ ꯍꯧꯒꯠꯂꯣ꯫ ꯅꯣꯡꯒ ꯇꯥꯕꯁꯤꯗ ꯑꯩ ꯉꯥꯛꯇꯪ ꯇꯨꯝꯈꯤꯒꯦ, ꯇꯨꯝꯁꯤꯠ ꯐꯥꯗ꯭ꯔꯤꯌꯦ꯫ ꯑꯣ, ꯅꯪꯅ ꯇꯨꯝꯗꯣꯏꯕ? ꯏꯃꯥꯅ ꯁꯤꯗꯩꯁꯤꯗ ꯏꯃꯨꯡꯒꯤ ꯀꯨꯞꯅꯣꯝ ꯇꯧꯗꯨꯅ ꯂꯩꯔꯦ, ꯑꯗꯨꯒ ꯅꯪꯅ ꯇꯨꯝꯗꯣꯏꯕ? ꯑꯩꯅ ꯇꯨꯝꯕꯁꯦ ꯃꯈꯣꯏ ꯇꯥꯗꯤ ꯌꯥꯝ ꯆꯥꯛꯄ꯭ꯔꯥ ꯈꯪꯗꯦꯕ꯫ ꯆꯥꯛꯄꯒꯤ ꯋꯥ ꯅꯠꯇꯦꯅꯦ, ꯑꯩꯁꯦ ꯍꯌꯦꯡꯗꯒꯤ ꯂꯪꯐꯩ ꯆꯠꯇꯣꯔꯤꯅꯦ꯫ ꯑꯣ, ꯃꯈꯣꯏ ꯇꯥꯅ ꯍꯌꯦꯡ ꯂꯪꯐꯩ ꯆꯠꯄꯒ ꯑꯩꯅ ꯇꯨꯝꯕꯒ ꯀꯩ ꯃꯔꯤ ꯂꯩꯅꯒꯦ? ꯅꯪ ꯈꯨꯄꯥꯛꯁꯤꯅꯅꯦ ꯄꯥꯛ ꯊꯥꯖꯤꯜꯂꯛꯀꯅꯤ, ꯅꯪ ꯌꯥꯝꯊꯣꯛꯈ꯭ꯔꯣ ꯅꯪ꯫ ꯍꯣꯏ꯫ ꯍꯧꯒꯠꯂꯣ꯫ ꯃꯁꯤ ꯁꯨꯝ ꯐꯨꯕꯤꯗꯕꯁꯤ ꯁꯨꯝ ꯅꯥꯎ ꯆꯥꯎꯋꯤ ꯃꯁꯤ꯫ ꯏꯕꯨꯡꯉꯣ, ꯅꯪ ꯂꯣꯏꯔꯕ꯭ꯔꯥ? ꯑꯧ, ꯂꯣꯏꯔꯦ, ꯏꯃꯥ꯫ ꯏꯃꯥꯁꯨ ꯂꯥꯏ ꯇꯤꯟ ꯈꯨꯔꯝꯃꯨꯏꯅꯤꯅꯦꯍꯦ꯫ ꯃꯅꯝ ꯅꯝꯒꯦꯁꯦ꯫ ꯅꯤꯡꯊꯤ ꯅꯤꯡꯊꯤ ꯆꯠꯂꯨꯀꯣ꯫ ꯍꯣꯏ, ꯏꯃꯥ꯫ ꯊꯕꯛ ꯁꯨꯕꯗ ꯁꯣꯛꯄꯅꯤ꯫ ꯏꯃꯥ, ꯅꯃꯧ ꯅꯨꯄꯤꯒꯅꯦ ꯈꯠꯅꯗꯅ ꯐꯖꯅ ꯂꯩꯔꯝꯃꯨꯀꯣ꯫ ꯍꯣꯏ, ꯍꯣꯏ, ꯍꯣꯏ꯫ ꯅꯪ ꯑꯗꯨꯝ ꯐꯖꯅ ꯆꯠꯂꯣ꯫ ꯍꯣꯏ, ꯏꯃꯥ꯫ ꯀꯩꯅꯣ, ꯑꯩꯁꯨ ꯂꯣꯏꯁꯤꯟꯕꯁꯨ ꯂꯣꯏꯔꯦ, ꯑꯩ ꯆꯠꯂꯒꯦ꯫ ꯅꯪ ꯏꯃꯥꯒ ꯐꯖꯅ ꯈꯠꯅꯗꯅ ꯂꯩꯔꯝꯃꯨꯀꯣ꯫ ꯍꯣꯏ꯫ ꯑꯗꯣ ꯅꯪꯒꯤꯅꯦ, ꯌꯥꯍꯧ ꯊꯦꯡꯅ ꯍꯧꯒꯠꯂꯒꯅꯦ, ꯇꯨꯝ ꯇꯨꯝꯗꯅ ꯂꯩꯕꯗꯣ, ꯑꯗꯨꯃꯥꯏꯅ ꯂꯩꯒꯅꯨꯀꯣ꯫ ꯅꯁꯥ ꯅꯔꯨꯗꯣ ꯈꯔ ꯈꯔ ꯅꯥꯟꯅ ꯂꯩꯌꯨ꯫ ꯃꯥꯗꯤ ꯑꯁꯤ ꯍꯦꯛꯇ ꯍꯥꯏꯔꯛꯀꯅꯤꯕ꯫ ꯍꯣꯏ꯫ ꯐꯔꯦꯁꯦ꯫ ꯏꯃꯥ, ꯆꯠꯂꯒꯦ ꯑꯗꯨꯗꯤ꯫ ꯍꯣꯏ, ꯆꯠꯂꯨꯔꯣ, ꯆꯠꯂꯨꯔꯣ꯫ ꯌꯥꯏꯅ ꯑꯃꯨꯛ ꯍꯧꯔꯛꯑꯕ? ꯊꯕꯛꯇꯤ ꯁꯨꯕ ꯍꯧꯗ ꯉꯥꯏꯔꯤ꯫ ꯆꯠꯂꯦ, ꯇꯥ ꯊꯝꯕ, ꯍꯣꯔꯦꯟ ꯅꯨꯡꯗꯥꯡꯒꯤ ꯏꯁꯤꯡ ꯆꯥꯛꯄ ꯑꯝꯇ ꯂꯩꯇꯦ꯫ ꯏꯁꯤꯡ ꯆꯥꯛ ꯇꯧꯕꯗꯣꯏꯅꯦ꯫ ꯑꯩꯈꯣꯏ ꯇꯥ ꯌꯥꯏꯃꯗꯒꯤ ꯄꯩꯁꯥ ꯈꯔ ꯂꯧꯔꯒ ꯑꯩꯈꯣꯏ ꯑꯍꯨꯝ ꯀꯩꯅꯣ ꯊꯣꯛꯎꯔꯁꯤ꯫ ꯅꯨꯄꯤ ꯈꯨꯟ ꯃꯆꯤꯟꯒꯤ ꯗꯨꯀꯥꯟꯗꯨ ꯊꯣꯛꯎꯔꯒ ꯑꯩꯈꯣꯏ ꯆꯥꯅꯕ ꯂꯩꯔꯨꯔꯁꯤ꯫ ꯀꯔꯤꯅꯣꯅꯦ? ꯏꯃꯥ! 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 ꯀꯩꯗꯧꯔꯒꯦꯅꯦ ꯅꯪꯕꯣ? ꯑꯩ ꯄꯨꯛꯁꯦ ꯅꯥꯕꯗ ꯌꯥꯗ꯭ꯔꯦ꯫ ꯃꯇꯝꯗꯤ ꯋꯥꯠꯂꯤ ꯄꯣꯠꯅꯤꯅꯦ ꯅꯪꯕꯣ꯫ ꯊꯥꯎ ꯊꯨꯝ ꯌꯥꯝ ꯆꯥꯁꯤꯟꯕꯁꯤꯁꯨ ꯐꯠꯇꯕꯅꯤꯅꯦ꯫ ꯏꯃꯥ, ꯏꯁꯤꯡ ꯑꯁꯥꯕ ꯈꯤꯇ ꯂꯧꯔꯨꯈꯤꯒꯦꯁꯦ꯫ ꯁꯦ, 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 ꯏꯁꯤꯡꯁꯤ ꯈꯤꯇ ꯊꯛꯆꯜꯂꯨꯁꯦ꯫ ꯑꯗꯨꯝ ꯌꯦꯡꯈꯠꯂꯒ ꯂꯩꯈ꯭ꯔꯦ꯫ ꯑꯝꯇ ꯍꯤꯞꯊꯕ ꯌꯥꯕ꯭ꯔꯥ ꯌꯦꯡꯉꯨꯁꯦ꯫ ꯏꯃꯥꯁꯨ ꯅꯅꯥꯛꯇ ꯍꯤꯞꯄꯒꯦ꯫ ꯁꯦ, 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 ꯏꯃꯥ ꯁꯪꯒꯦꯁꯦ꯫ ꯁꯤ ꯃꯉꯥꯏꯗꯅ ꯑꯩꯈꯣꯏ ꯊꯕꯥꯅ ꯃꯇꯦꯡ ꯇꯧꯕꯤꯕꯗꯒꯤ ꯄꯣꯠ ꯆꯩꯒꯁꯦ ꯍꯥꯞꯄ ꯉꯝꯖꯔꯦ꯫ ꯊꯥꯒꯠꯄꯗ ꯍꯔꯥꯎꯗꯕ ꯃꯤꯕꯨ ꯀꯅꯥ ꯂꯩꯗꯣꯏꯅꯣꯗ? ꯊꯥꯒꯠꯂ ꯊꯥꯒꯠꯂ ꯑꯄꯪꯕꯒꯤ ꯃꯆꯨꯝ ꯆꯥꯍꯧꯕ ꯍꯥꯏꯗꯨꯅꯤ꯫ ꯁꯤ ꯃꯉꯥꯏ ꯀꯩꯅꯣ, ꯅꯨꯡꯉꯥꯏꯔꯦ꯫ ꯏꯇꯩꯃ, ꯆꯦꯡ ꯐꯪꯒꯗ꯭ꯔꯣ? ꯑꯣ, ꯐꯪꯅꯤꯌꯦ, ꯐꯪꯅꯤꯌꯦ꯫ ꯀꯌꯥꯝ ꯂꯧꯒꯗꯕꯅꯣ, ꯏꯕꯨꯡꯉꯣ? ꯏꯇꯩꯃ, ꯑꯩꯈꯣꯏ ꯃꯤ ꯇꯔꯨꯛꯃꯨꯛ ꯆꯥꯒꯗꯕ ꯂꯧꯒꯗꯕꯅꯤ꯫ ꯑꯣ, ꯆꯦꯡ ꯈꯛꯇꯅ ꯌꯥꯔꯕꯣ? ꯑꯇꯩꯗꯤ ꯀꯩ ꯀꯩ ꯂꯧꯒꯗꯕꯅꯣ? ꯗꯥ ꯈꯝꯕ, ꯊꯥꯎ ꯊꯨꯝꯁꯨ ꯈꯔ ꯂꯧꯁꯤꯟꯈ꯭ꯔꯁꯤ꯫ ꯍꯣꯏ, ꯌꯥꯏꯌꯦ, ꯂꯧꯔꯁꯤ꯫ ꯑꯣ, ꯌꯥꯏ, ꯌꯥꯏ꯫ ꯍꯣꯏ, ꯍꯣꯏ, ꯄꯤꯔꯒꯦ, ꯄꯤꯔꯒꯦ꯫ ꯃꯥ, ꯏꯕꯨꯡꯉꯣ, ꯅꯣꯏꯕꯨ ꯀꯥꯏ ꯀꯥꯏ ꯂꯩꯕꯅꯣ? ꯅꯍꯥꯟꯈꯩ ꯎꯗꯦꯅꯦ꯫ ꯏꯇꯩꯃ, ꯑꯩꯈꯣꯏ ꯁꯤꯒꯤ ꯏꯇꯩꯃ ꯍꯣꯏ ꯊꯪꯅꯕꯗ ꯇꯥ ꯊꯣꯏꯕꯒꯤ ꯌꯨꯝ ꯁꯥꯔꯤꯗꯣ꯫ ꯑꯣ꯫ ꯑꯗ ꯁꯨꯝ ꯆꯦꯛ ꯇꯧꯕꯅꯤ꯫ ꯑꯣ, ꯑꯣ꯫ ꯏꯅꯝꯃ꯫ ꯍꯥꯎ꯫ ꯃꯥ, ꯊꯕꯥ꯫ ꯀꯩ ꯂꯩꯔꯒꯦ ꯅꯪꯕꯣ? ꯏꯅꯝꯃ, ꯏꯟꯖꯥꯡ ꯊꯤꯜꯂꯛꯏꯅꯦ꯫ ꯃꯥ, ꯀꯩ ꯌꯦꯟꯖꯥꯡꯅꯣꯅꯦ? ꯏꯕꯦꯝꯃ ꯊꯕꯥ! ꯑꯣ, ꯏꯅꯝꯃ꯫ ꯀꯔꯤ ꯌꯦꯟꯖꯥꯡꯅꯣꯃꯦ ꯅꯪꯕꯣ? ꯊꯔꯣꯏ ꯊꯣꯡꯕꯅꯦ꯫ ꯏꯃꯥꯟꯅꯕꯤ ꯃꯌꯥꯝ ꯑꯩꯈꯣꯏ ꯃꯌꯥꯝ ꯆꯥꯃꯤꯟꯅꯕ꯫ ꯑꯗ ꯏꯅꯝꯃꯩ ꯁꯔꯨꯛꯇꯣ ꯑꯩꯅ ꯁꯦꯡꯅ ꯈꯥꯛꯑ ꯊꯝꯃꯤꯅꯦ꯫ ꯑꯣꯟꯊꯣꯛ ꯅꯨꯡꯁꯤꯈ꯭ꯔꯦꯗꯀꯣ ꯏꯅꯥꯎꯁꯦ, ꯏꯅꯥꯎꯁꯦ ꯂꯩꯕꯒꯤꯅꯤꯀꯣ ꯏꯆꯦꯅꯅꯦ ꯂꯩꯕ ꯉꯝꯖꯔꯤꯁꯦ꯫ ꯍꯣꯔꯦꯟ ꯆꯥꯔꯒꯦ, ꯅꯪ ꯉꯥꯏꯍꯥꯛ ꯉꯥꯏꯌꯨꯀꯣ꯫ ꯑꯩ ꯏꯕꯨꯡꯉꯣꯁꯤꯒꯤ ꯀꯩꯅꯣ ꯄꯣꯠ ꯆꯩ ꯑꯝꯇ ꯍꯥꯞꯆꯤꯟꯈꯤꯒꯦ꯫ ꯏꯕꯨꯡꯉꯣꯁꯦ ꯄꯨꯂꯞ ꯌꯥꯎꯔꯕꯅꯦ, ꯑꯋꯥꯠ ꯑꯄꯥꯗꯣ ꯌꯦꯡꯉꯣ꯫ 700 ꯇꯥꯔꯦ꯫ ꯍꯣꯏ, ꯍꯣꯏ꯫ ꯑꯣ, ꯌꯥꯔꯦ, ꯌꯥꯔꯦ꯫ ꯑꯣ, ꯐꯔꯦ, ꯐꯔꯦ꯫ ꯑꯗꯣ ꯑꯋꯥꯠ ꯑꯄꯥ ꯂꯩꯔꯁꯨ ꯍꯦꯛ ꯂꯥꯛꯎꯀꯣ꯫ ꯍꯣꯏ꯫ ꯊꯕ꯫ ꯊꯕ! ꯏꯅꯝꯃ꯫ ꯀꯩꯗꯧꯔꯒꯦꯃꯤꯅꯦ ꯉꯁꯤꯁꯤꯕꯨ ꯅꯪꯕꯣ? ꯏꯅꯝꯃ, ꯑꯩꯗꯤ ꯍꯧꯖꯤꯛꯀꯤ ꯅꯨꯄꯥꯗꯨꯗ ꯉꯥꯎ ꯉꯥꯎꯔꯦ ꯍꯥꯏꯕ꯫ ꯏꯁ, ꯀꯔꯝꯕꯅꯣꯅꯦ? ꯃꯃꯥꯏ ꯈꯔ ꯁꯥꯡꯉꯒ ꯃꯤ ꯈꯔ ꯋꯥꯡꯕꯗꯣ꯫ ꯑꯣ, ꯑꯁ, ꯑꯩꯅ ꯈꯜꯂꯦꯕ ꯉꯁꯤꯁꯦ ꯃꯤꯠꯌꯦꯡ ꯅꯥꯌꯦꯡ ꯑꯃ ꯏꯇꯧ ꯇꯧꯋꯦꯅ꯫ ꯅꯅꯝꯃ ꯂꯩꯁꯤꯗꯤ ꯏꯆꯜꯒꯤꯕꯨ ꯀꯩꯅꯣ? ꯑꯗꯣ ꯁꯦꯝꯗꯣꯛꯁꯨ ꯉꯥꯏ꯫ ꯏꯅꯝꯃꯅ ꯈꯔ ꯍꯪꯖꯜꯂꯣꯕ꯫ ꯅꯅꯥꯎ ꯌꯥꯅꯕ ꯏꯅꯝꯃꯅ ꯈꯔ ꯁꯤꯟꯕꯤꯌꯣꯕ꯫ ꯁꯤꯟꯗ꯭ꯔꯗꯤ ꯀꯩꯅꯣ ꯏꯅꯥꯎꯒꯤꯕꯣ? ꯑꯁ, ꯍꯟꯗꯛꯇꯤꯅꯦ ꯅꯅꯝꯃꯒꯤ ꯗꯨꯀꯥꯟꯁꯦ ꯏꯍꯥꯡ ꯍꯥꯡꯉꯦ꯫ ꯁꯦꯜ ꯊꯨꯝꯅ ꯈꯔ ꯂꯩꯇꯕꯒ ꯅꯅꯝꯃꯁꯦ ꯃꯊꯥ ꯁꯥꯔ ꯂꯩꯔꯝꯃꯤꯅꯤꯅꯦꯍꯦ꯫ ꯏꯁ, ꯑꯗꯨꯕꯨ ꯀꯩꯒꯤ ꯋꯥꯔꯤꯅꯣ ꯏꯅꯝꯃ? ꯅꯅꯥꯎ ꯂꯩꯁꯤꯗꯤ꯫ ꯅꯅꯥꯎꯒ ꯍꯣꯔꯦꯟꯅꯦ ꯀꯩꯊꯦꯜ ꯃꯆꯥꯗ ꯆꯠꯂꯒ ꯏꯅꯝꯃꯒꯤ ꯄꯣꯠ ꯆꯩ ꯑꯋꯥꯠꯄꯁꯦ ꯂꯣꯏ ꯂꯩꯔꯨꯔꯁꯤ꯫ ꯑꯗꯨ ꯏꯅꯝꯃ, ꯉꯁꯥꯏ ꯅꯨꯄꯥꯗꯣ ꯅꯪꯅ ꯈꯔ ꯍꯪꯕꯤꯌꯣꯕ꯫ ꯍꯣꯏ, ꯍꯪꯒꯦ꯫ ꯅꯅꯝꯃꯒꯤꯁꯨ ꯏꯆꯜꯅ ꯐꯅꯕ ꯃꯌꯥꯝ ꯁꯤꯟꯕꯤꯔꯤꯁꯤꯗꯤ꯫ ꯏꯅꯝꯃ, ꯑꯩ ꯆꯠꯂꯒꯦ꯫ ꯑꯗꯣ ꯁꯣꯏꯕꯗꯤ ꯌꯥꯗꯦꯀꯣ꯫ ꯑꯩꯅ ꯁꯣꯏꯔꯣꯏ, ꯍꯥꯏꯕꯗꯣ꯫ ꯁꯣꯏꯔꯣꯏ꯫ ꯀꯥꯎ ꯌꯥꯗꯦꯀꯣ, ꯏꯅꯝꯃ꯫ ꯍꯣꯏ, ꯆꯠꯂꯦꯀꯣ꯫ ꯍꯣꯏ, ꯍꯣꯏ꯫ ꯑꯣꯟꯊꯣꯛꯅ ꯅꯨꯡꯉꯥꯏꯔꯦꯗꯀꯣ꯫ ꯅꯨꯄꯥꯁꯦ ꯐꯕ ꯐꯠꯇꯕ ꯑꯩꯒꯤꯗꯤ ꯗꯔꯀꯥꯔ ꯂꯩꯇꯦ꯫ ꯊꯕꯥꯅ ꯃꯈꯨꯠꯅ ꯍꯦꯛ ꯊꯤꯟꯕꯗꯣ ꯑꯗꯨ ꯁꯦꯝꯗꯕ ꯌꯥꯗꯦ꯫ ꯑꯩꯒꯤꯗꯤ ꯗꯨꯀꯥꯟꯁꯦ ꯄꯤꯛ ꯍꯦꯛ ꯊꯜꯍꯧꯕ꯫ ꯑꯁ, ꯆꯣꯠꯂꯦ꯫ ꯏꯃꯥ! ꯑꯣ, ꯏꯃꯥ! ꯏꯕꯨꯡꯉꯣ, ꯅꯣꯡ ꯃꯔꯛꯁꯤꯗ ꯅꯪꯗꯤ ꯍꯜꯂꯛꯏꯔꯣ? ꯃꯩ ꯂꯧꯊꯣꯛꯈꯤꯒꯦ ꯉꯥꯏꯈꯣ꯫ ꯁꯦ, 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 ꯃꯩ ꯑꯣꯛꯊꯣꯛꯈꯤꯁꯦ꯫ ꯅꯪꯕꯨ ꯅꯣꯡ ꯃꯔꯛꯁꯤꯗ ꯂꯥꯛꯀꯅꯤ ꯈꯣꯠꯀꯅꯤ ꯀꯥꯏꯗ ꯍꯥꯏꯔꯛꯄ ꯌꯥꯗꯕ꯭ꯔꯣ? ꯑꯁ, ꯏꯃꯥ, ꯑꯩꯁꯨ ꯅꯣꯡ ꯃꯔꯛꯁꯤꯗꯅꯦ, ꯊꯕꯛꯀ ꯁꯨ ꯌꯥꯗꯕꯗꯨꯗ ꯑꯗꯨꯝ ꯂꯥꯛꯑꯕ꯫ ꯑꯗꯣ ꯍꯥꯏꯕꯁꯨ ꯐꯔꯛ ꯇꯥꯔꯕ ꯑꯩꯁꯦ꯫ ꯐꯔꯦ, ꯐꯔꯦ, ꯂꯥꯛꯑꯕꯅꯤꯅ꯫ ꯊꯝꯕꯤꯔꯣ, ꯏꯃꯥ꯫ ꯑꯁ, ꯋꯥꯔꯦꯗ꯫ ꯑꯁ, ꯅꯪꯗꯤ ꯀꯩ ꯁꯨꯕꯗ ꯋꯥꯔꯤꯕ? ꯀꯣꯜ ꯂꯤꯛ ꯐꯦꯡꯉꯨꯏꯅꯦ꯫ ꯑꯁ, ꯑꯗꯨꯗꯤ ꯌꯥꯝ ꯋꯥꯔꯝꯃꯅꯤꯅꯦ꯫ ꯋꯥꯖꯥꯠꯅꯤ ꯈꯪꯕ꯭ꯔꯥ? ꯑꯗꯨꯅꯦ ꯄꯩꯅꯣ, ꯀꯩꯅꯣꯝ ꯍꯥꯏꯒꯦꯅꯦ ꯑꯩꯕꯣ꯫ ꯀꯩꯅꯣ? ꯑꯁ, ꯅꯪ ꯍꯧꯖꯤꯛꯇꯤ ꯊꯥꯁꯨ ꯂꯦꯞꯄꯕꯅꯤꯅꯅꯦ, ꯅꯁꯥ ꯅꯔꯨꯗꯣ ꯇꯔꯨ ꯇꯅꯥꯟꯅ ꯂꯩꯒꯗꯕ꯫ ꯍꯣꯏꯍꯦ, ꯍꯥꯏꯔꯨꯔꯒ ꯃꯥ ꯁꯨꯃꯥꯏꯅ ꯍꯦꯛꯇ ꯍꯥꯏꯔꯛꯀꯅꯤꯕ, ꯃꯁꯥ ꯇꯔꯨ ꯇꯅꯥꯟꯕ ꯃꯥꯗꯤ ꯑꯁꯤꯗꯩ ꯍꯦꯟꯅ ꯋꯥ ꯍꯥꯏꯅꯤꯡꯉꯥꯏ ꯂꯩꯖꯗ꯭ꯔꯕꯅꯤ꯫ ꯁꯤ ꯍꯥꯏꯗꯨꯗꯤ ꯀꯩꯗꯧꯗꯣꯏꯅꯣ? ꯑꯩꯅ ꯑꯁꯨꯛ ꯌꯥꯝꯅ ꯍꯥꯏꯔꯁꯤꯐꯥꯎꯗ ꯅꯪꯅ ꯇꯧꯒꯗꯕ ꯅꯪꯅ ꯇꯧꯔꯛꯇ꯭ꯔꯒꯕꯨ꯫ ꯍꯣꯏꯕ, ꯑꯩꯕꯨ ꯀꯌꯥꯝ ꯃꯣꯠꯂꯗꯅ, ꯃꯤ ꯍꯧꯖꯤꯛꯇꯤ ꯅꯥꯜꯂꯕꯅꯤ꯫ ꯅꯥꯜꯂꯝꯃꯅꯤ꯫ ꯅꯪ ꯁꯝꯅ ꯅꯨꯔꯥ ꯏꯊꯥꯡ ꯊꯥꯡꯉꯅ꯫ ꯃꯤ ꯁꯤꯗꯤ ꯑꯉꯥꯡ ꯑꯣꯏꯔꯤꯉꯩꯗ ꯏꯁꯤꯡ ꯑꯁꯥꯕ ꯄꯣꯛꯈꯤꯕꯩꯅꯦ꯫ ꯅꯨꯔꯥꯁꯨ ꯅꯠꯇꯅ ꯗꯥꯛꯁꯤꯕꯨ꯫ ꯑꯣꯏꯔꯝꯃꯅꯤ꯫ ꯅꯪꯒꯤ ꯗꯥꯛꯇꯨꯗꯤꯅꯦ, ꯐꯗꯤ ꯑꯃ ꯄꯥꯏꯔ ꯏꯁꯤꯡ ꯑꯁꯥꯕꯗꯨꯅ ꯇꯛꯊꯣꯛꯑꯗꯤ ꯅꯪ ꯗꯥꯛ ꯁꯣꯏ ꯀꯣꯛꯀꯅꯤ ꯏꯕꯦꯝꯃ꯫ ꯌꯥꯔꯦꯁꯦ꯫ ꯑꯗꯣ ꯑꯩ ꯌꯥꯝ ꯋꯥꯔꯦ꯫ ꯉꯥꯛꯇꯪ ꯇꯨꯝꯈꯤꯒꯦ꯫ ꯇꯨꯝꯃꯨ, ꯇꯨꯝꯃꯨ ꯅꯪꯗꯤ꯫ ꯑꯗꯨꯝ ꯇꯨꯝꯕꯒ ꯆꯥꯕꯒ ꯆꯥꯏꯔꯤ ꯈꯣꯠꯂꯤ ꯃꯌꯥꯝ ꯂꯣꯏꯁꯤꯟꯒꯦꯗꯤ ꯈꯜꯂꯨꯅꯨ꯫ ꯑꯁ, ꯐꯃꯨꯡ ꯀꯥꯁꯤꯅ ꯍꯧꯒꯠꯂꯒ ꯄꯨꯡꯆꯥꯏ ꯆꯥꯏꯔꯒ꯫ ꯂꯣꯏꯁꯟ ꯌꯥꯕꯗꯨꯕꯨ ꯑꯩ ꯇꯨꯝꯃꯦ꯫ ꯐꯤ ꯅꯨꯡꯒ ꯁꯨꯗꯧ ꯂꯩꯕꯅꯤ, ꯁꯨꯗꯣꯛꯎꯀꯣ ꯂꯣꯏꯔꯒ꯫ ꯏꯃꯥ, ꯏꯅꯦ, ꯊꯕꯥꯕꯨ ꯂꯩꯈꯤꯕ꯭ꯔꯣ? ꯏꯕꯦꯝꯃ, ꯂꯩꯕꯅꯤ, ꯂꯩꯕꯅꯤ꯫ ꯑꯣ, ꯑꯣ꯫ ꯏꯅꯦ, ꯑꯩꯈꯣꯏꯗꯅꯦ ꯍꯩꯅꯧꯁꯦ ꯌꯥꯝ ꯐꯖꯅ ꯄꯥꯜꯂꯝꯃꯦ, ꯑꯗꯣ ꯊꯕꯥꯗꯤ ꯍꯩ ꯌꯥꯝ ꯄꯥꯝꯃꯤꯗꯅ, ꯑꯗꯨꯏ ꯑꯩꯅ ꯍꯦꯛꯑꯒ ꯃꯥ ꯆꯥꯖꯁꯅꯨꯅ ꯄꯨꯔꯛꯏꯅꯦ꯫ ꯐꯔꯦ, ꯐꯔꯦ, ꯏꯕꯦꯝꯃ, ꯁꯤ ꯃꯣꯔꯥꯁꯦ ꯐꯝꯃꯨꯁꯦ꯫ ꯍꯣꯏ, ꯍꯣꯏ, ꯏꯅꯦ꯫ ꯏꯅꯦꯒ ꯋꯥꯔꯤ ꯁꯥꯁꯤ ꯂꯥꯛꯑꯣ꯫ ꯂꯥꯛꯑꯣ, ꯂꯥꯛꯑꯣ, ꯐꯝꯁꯤ ꯂꯥꯛꯑꯣ꯫ ꯍꯩꯅꯧꯁꯦ ꯑꯣꯟꯊꯣꯛꯅ ꯐꯖꯈ꯭ꯔꯦ꯫ ꯐꯖꯈ꯭ꯔꯦꯅꯦ, ꯑꯗꯣ꯫ ꯆꯥꯎꯗ꯭ꯔꯅꯦ, ꯏꯅꯦ? ꯑꯩꯈꯣꯏ ꯊꯕꯥꯗꯣ ꯍꯩ ꯌꯥꯝ ꯄꯥꯝꯒꯟꯕꯅꯦꯕ꯫ ꯍꯣꯏ꯫ ꯑꯗꯣ ꯐꯔꯦꯅꯦ, ꯏꯃꯧꯅ ꯄꯨꯔꯛꯄ ꯍꯣꯔꯦꯟ ꯐꯖꯅ ꯃꯦꯠꯂꯒ ꯆꯥꯁꯤꯀꯣ, ꯏꯕꯦꯝꯃ꯫ ꯍꯣꯏ, ꯆꯥꯊꯣꯛꯑꯁꯤ꯫ ꯏꯅꯦꯁꯨ ꯆꯥꯒꯜꯂꯦꯕ ꯍꯩꯁꯦ ꯌꯥꯝꯅ꯫ ꯑꯩꯗꯤ ꯈꯅꯥꯎꯒ ꯏꯅꯥ ꯅꯥꯔꯤꯗ ꯊꯕꯥꯒꯤ ꯈꯜꯂꯒ ꯄꯨꯔꯛꯏꯅꯤ꯫ ꯐꯔꯦ, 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 ꯏꯕꯦꯝꯃ꯫ ꯃꯦꯠꯂꯒ ꯁꯣꯏꯔ ꯆꯥꯁꯤꯀꯣ꯫ ꯍꯣꯏ, ꯌꯥꯏ꯫ ꯏꯕꯦꯝꯃ, ꯅꯣꯏ ꯍꯩꯅꯤ ꯂꯥꯏꯅꯤꯅꯦ꯫ ꯑꯩꯈꯣꯏꯒꯤ ꯊꯕꯥꯁꯤꯕꯨ ꯅꯪꯒꯗ ꯂꯣꯏꯅꯖꯕꯅꯤ꯫ ꯃꯥꯏ ꯈꯪꯅ ꯆꯥꯟꯅꯕꯒ ꯅꯨꯄꯥ ꯅꯍꯥꯒ ꯈꯪꯅꯕꯒ ꯂꯩꯕ꯭ꯔꯥꯅꯦ ꯏꯕꯦꯝꯃ ꯅꯪꯕꯣ? ꯑꯣ, ꯂꯩꯌꯦ, ꯂꯩꯌꯦ, ꯏꯅꯦ꯫ ꯊꯕꯥꯅꯁꯨ ꯌꯥꯝ ꯄꯥꯝꯖꯕ ꯅꯨꯄꯥꯗꯨꯗꯕꯨ ꯂꯩꯔꯗꯤꯅꯦ, ꯃꯈꯨꯠ ꯍꯥꯝꯃ ꯆꯥꯗꯣꯏꯅꯦꯃꯤ ꯏꯅꯦ ꯅꯪꯕꯣ꯫ ꯑꯗꯨꯅꯦ ꯏꯕꯦꯝꯃ, ꯑꯍꯥꯟꯕꯒ ꯁꯣꯏꯈ꯭ꯔꯦꯗꯣꯀꯣ꯫ ꯑꯗꯨꯅꯅꯦ, ꯑꯩ ꯌꯥꯝ ꯅꯨꯡꯁꯥ ꯊꯤꯌꯦ ꯃꯤ꯫ ꯃꯥꯏ ꯈꯪꯅ ꯆꯥꯟꯅꯕ ꯃꯥꯏ ꯂꯦꯞꯆꯔꯒ ꯂꯩꯖꯈꯤꯕ ꯑꯣꯏꯔꯗꯤ ꯋꯥꯈꯜꯁꯦ ꯗꯪ ꯇꯥꯔ ꯑꯩꯁꯨ ꯅꯨꯡꯉꯥꯏ ꯂꯩꯒꯗꯧꯕ꯫ ꯍꯣꯏꯅꯦ, ꯍꯧꯖꯤꯛꯀꯤ ꯅꯨꯄꯥ, ꯅꯨꯄꯤ ꯉꯥꯛꯇꯒ ꯂꯩꯔꯦꯗꯀꯣ꯫ ꯍꯣꯏ, ꯍꯣꯏ, ꯆꯨꯝꯃꯦ꯫ ꯑꯗꯨꯅ ꯍꯧꯖꯤꯛꯀꯤ ꯅꯨꯄꯥꯁꯤꯗꯕꯨ ꯂꯩꯔꯗꯤ ꯊꯕꯥꯗꯤ ꯌꯥꯝ ꯅꯨꯡꯉꯥꯏꯅ ꯂꯩꯔꯅꯤꯗ ꯏꯅꯦ꯫ ꯐꯔꯦ, ꯐꯔꯦ, ꯏꯕꯦꯝꯃ, ꯅꯪꯗ ꯐꯅꯕ ꯁꯤꯜꯂꯛꯎꯀꯣ꯫ ꯃꯤꯗꯤꯅꯦ, ꯑꯍꯤꯡꯒ ꯇꯨꯝꯕ ꯌꯥꯗꯦ ꯃꯥꯏ ꯈꯟꯕꯗ꯫ ꯑꯗꯣ ꯅꯆꯟꯅꯨꯄꯤ ꯊꯕꯥ ꯀꯧꯊꯣꯔꯛꯀꯦꯀꯣ꯫ ꯍꯣꯏ, ꯍꯣꯏ꯫ ꯊꯕꯥ! ꯊꯕꯥ! ꯅꯅꯝꯃ ꯂꯥꯛꯏ, ꯊꯣꯛꯂꯛꯑꯣ ꯂꯥꯛꯑꯣ꯫ ꯑꯣ, ꯅꯪꯅ ꯄꯥꯝꯖꯕ ꯍꯩꯅꯧꯗꯣ ꯑꯗꯨꯁꯨ ꯌꯥꯎꯔꯛꯑꯦ꯫ ꯊꯨꯝ ꯃꯣꯔꯣꯛ ꯄꯨꯊꯣꯔꯛꯑꯣ, ꯏꯕꯦꯝꯃ꯫ ꯅꯆꯟꯅꯨꯄꯤ ꯊꯣꯛꯂꯛꯑꯅꯤ, ꯏꯕꯦꯝꯃ꯫ ꯍꯣꯏꯅꯦ꯫ ꯑꯗꯣ ꯍꯋꯥꯏꯁꯤꯕꯨ ꯏꯅꯦ ꯍꯣꯏꯗ ꯄꯥꯜꯂꯤꯔꯣ? ꯑꯣꯟꯊꯣꯛꯅꯕꯨ ꯐꯖꯈ꯭ꯔꯦꯗ꯫ ꯑꯣ, ꯄꯥꯜꯂꯦ ꯏꯕꯦꯝꯃ, ꯑꯩꯈꯣꯏꯗꯅꯦ ꯄꯥꯜꯂꯦ꯫ ꯑꯩꯅ ꯃꯔꯨ ꯂꯧꯒꯦꯅ ꯍꯦꯛꯄꯅꯦ꯫ ꯑꯣ, ꯑꯣ꯫ ꯌꯥꯝꯅꯕꯨ ꯐꯖꯅ ꯄꯥꯜꯂꯦ꯫ ꯑꯩꯈꯣꯏꯗꯤ ꯏꯪꯈꯣꯜꯗꯣ ꯐꯠꯇꯕꯩꯔꯥ ꯈꯪꯗꯦ, ꯂꯩꯍꯥꯎꯗꯣ ꯌꯥꯝ ꯐꯠꯇꯦ ꯏꯅꯦ꯫ ꯀꯣꯂꯤ ꯍꯋꯥꯏꯅꯤ ꯏꯕꯦꯝꯃ, ꯍꯥꯎꯒ꯭ꯔꯖꯥꯠꯅꯤ ꯏꯔꯣꯟ ꯆꯥꯕꯀꯣ꯫ ꯁꯤ ꯍꯋꯥꯏꯁꯦ ꯆꯝꯐꯨꯠ ꯆꯥꯕ ꯍꯥꯎꯒ꯭ꯔꯖꯥꯠꯅꯤ ꯏꯕꯦꯝꯃ꯫ ꯍꯣꯏꯅꯦ, ꯃꯊꯪꯗꯤ ꯏꯅꯦ ꯍꯣꯏꯗꯒꯤ ꯆꯥꯔ ꯍꯦꯛ ꯂꯧꯕ ꯍꯥꯏꯗꯨꯅꯤ꯫ ꯍꯩꯅꯧꯁꯤꯗꯤ ꯐꯖꯔꯦꯍꯦ꯫ ꯍꯥꯎꯔꯅꯤꯗꯣ꯫ ꯅꯪꯅ ꯌꯥꯝ ꯄꯥꯝꯖꯕꯗꯨꯗ ꯏꯕꯦꯝꯃ ꯏꯪꯈꯣꯜꯗꯒꯤ ꯊꯠꯂꯒ ꯍꯦꯛꯇ ꯄꯨꯔꯛꯑꯕꯅꯤ꯫ ꯍꯩꯁꯦ ꯅꯆꯤꯟ ꯅꯅꯥꯎ ꯆꯥꯃꯤꯟꯅꯧꯔꯣꯀꯣ꯫ ꯍꯣꯏ꯫ ꯑꯩ ꯏꯃꯥ ꯐꯤꯔꯣꯒ ꯈꯤꯇ ꯂꯧꯁꯜꯂꯨꯈꯤꯒꯦ꯫ ꯑꯧ꯫ ꯁꯦ, ꯁꯦ, ꯁꯤꯗ ꯍꯦꯛꯇ ꯐꯝꯖꯜꯂꯨꯁꯦ꯫ ꯆꯥꯊꯔꯁꯤꯁꯦ꯫ ꯍꯥꯎꯔꯅꯤ ꯑꯣꯟꯊꯣꯛꯅ꯫ ꯏꯅꯝꯃꯗꯤ ꯈꯅꯥꯎꯒꯁꯦ ꯏꯅꯥ ꯅꯥꯏ꯫ ꯄꯦꯟꯅ ꯆꯥꯔꯣ ꯏꯕꯦꯝ꯫ ꯍꯩꯃꯥ꯫ ꯉꯁꯥꯏꯈꯩꯕꯨ ꯎꯗꯦ ꯏꯅꯥꯎꯁꯦ ꯆꯟꯗꯣꯟ ꯆꯋꯥꯒ ꯊꯤꯜꯂꯒ ꯌꯥꯝ ꯀꯦꯊꯔ ꯂꯩꯔꯝꯃꯤꯀꯣ꯫ ꯆꯟꯗꯣꯟ ꯊꯤꯟꯕꯁꯦ ꯑꯁꯨꯝ ꯀꯥꯎꯈ꯭ꯔꯗ꯭ꯔꯅ ꯇꯝꯃꯝꯃꯤꯅꯦ ꯑꯃꯨꯛ꯫ ꯑꯣ, ꯇꯝꯖꯜꯂꯣ, ꯇꯝꯖꯜꯂꯣ, ꯀꯨꯏꯗ꯭ꯔꯕꯅꯦ꯫ ꯑꯗꯣ ꯑꯩꯅ ꯂꯥꯛꯏꯁꯦ ꯑꯇꯩ ꯀꯩꯝꯇꯩ ꯅꯠꯇꯦ, ꯈꯝꯕꯩ ꯋꯥꯔꯤ ꯇꯝꯒꯦ ꯂꯥꯛꯏꯅꯦ꯫ ꯀꯩ ꯋꯥꯔꯤꯅꯣ ꯏꯅꯝꯃ? ꯑꯩꯅ ꯅꯪꯒꯤ ꯋꯥꯔꯤꯗꯨꯃꯛꯇꯤ ꯃꯉꯣꯟꯗ ꯍꯧꯗꯣꯛꯇ꯭ꯔꯤꯌꯦ꯫ ꯑꯩꯅ ꯃꯥꯒꯤ ꯃꯔꯤ ꯃꯈꯣꯡ ꯍꯥꯟꯅ ꯊꯤꯒꯠꯄꯅꯦ꯫ ꯃꯥꯁꯦ ꯅꯨꯄꯤ ꯂꯩꯔꯦ ꯍꯥꯏꯕꯁꯤꯃꯗꯤ ꯆꯞ ꯆꯥꯅ ꯆꯨꯝꯃꯦ꯫ ꯏꯅꯝꯃ, ꯃꯆꯥꯒꯗꯤ ꯌꯥꯎꯔꯕꯣ? ꯃꯆꯥꯗꯤ ꯌꯥꯎꯗ꯭ꯔꯤ, ꯃꯆꯤꯟ ꯃꯅꯥꯎ ꯃꯇꯣꯟꯇꯅꯦ꯫ ꯃꯃꯥꯒ ꯂꯩꯔꯤ ꯍꯧꯖꯤꯛ꯫ ꯑꯗꯣ ꯃꯥꯏ ꯅꯨꯄꯤꯗꯣ ꯌꯥꯝ ꯆꯃꯣꯠꯅꯩ ꯍꯥꯏꯅꯤꯍꯦ꯫ ꯃꯀꯣꯛ ꯃꯔꯤꯎꯒ ꯍꯥꯠꯅꯤ ꯈꯪꯗꯕꯤ, ꯁꯣꯅꯣ ꯐꯣꯅꯣ ꯄꯪꯍꯤꯡꯗ ꯍꯤꯡꯕꯤ ꯑꯣꯏꯔ ꯃꯥꯜꯂꯦꯗ꯫ ꯑꯁ, ꯄꯥꯝꯃꯨꯏꯌꯦ꯫ ꯇꯥ ꯈꯝꯕꯒꯤ ꯃꯁꯛꯇꯨꯒ꯫ ꯃꯈꯣꯏ ꯑꯅꯤꯕꯨ ꯅꯨꯡꯁꯤꯅꯔꯒ ꯂꯧꯅꯔꯛꯏ ꯅꯠꯇ꯭ꯔꯣ? ꯑꯣ, ꯑꯣꯏꯔ ꯃꯥꯜꯂꯦ꯫ ꯑꯗꯣ ꯏꯅꯝꯃꯅ ꯍꯥꯏꯒꯗꯕꯗꯤ ꯅꯁꯥ ꯅꯎꯗꯣ ꯇꯔꯨ ꯇꯅꯥꯟ ꯀꯦꯊꯔꯒ ꯂꯩꯒꯗꯕꯅꯤ꯫ ꯍꯧꯖꯤꯛꯇꯤ ꯃꯥꯁꯦ ꯃꯥꯒꯤ ꯅꯨꯄꯤꯗꯣ ꯍꯩꯅꯗ꯭ꯔꯕꯅꯤ꯫ ꯇꯥꯂꯛꯁꯤꯗ ꯅꯪꯅ ꯈꯨꯗꯣꯡꯆꯥꯕ ꯂꯧꯍꯧꯒꯗꯕꯅꯤ꯫ ꯑꯗꯨꯕꯨꯗꯤ ꯏꯅꯝꯃ, ꯑꯩ ꯊꯕꯥꯅꯤ ꯀꯩꯅꯣ꯫ ꯑꯩꯅ ꯊꯣꯛꯄ ꯇꯧꯔꯒ ꯂꯣꯏꯔꯦ꯫ ꯍꯣꯏꯗꯦꯍꯦ, ꯏꯅꯥꯎꯅ ꯐꯅꯕ ꯍꯦꯛ ꯁꯤꯜꯂꯣ꯫ ꯍꯩꯃꯥ, ꯆꯥꯛꯇꯤ ꯏꯃꯥꯅ ꯑꯃꯨꯛ ꯊꯣꯡꯉꯕꯣ? ꯏꯃꯥꯅꯗ ꯊꯣꯡ ꯂꯩꯔꯁꯤꯕꯨ ꯅꯪꯅ ꯑꯅꯧꯕ ꯑꯣꯏꯅ ꯑꯃꯨꯛ ꯈꯜꯂꯕ꯭ꯔꯅꯦ? ꯅꯃꯧ ꯅꯨꯄꯤꯅ ꯀꯥꯏ ꯆꯠꯈ꯭ꯔꯕ? ꯉꯁꯥꯏ ꯅꯨꯡꯊꯤꯟ ꯆꯔꯥ ꯋꯥꯟꯁꯤꯟꯈꯤꯕꯅꯤꯅꯦ꯫ ꯑꯃꯨꯛ ꯇꯨꯝꯂꯝꯂꯅꯤꯅꯦ꯫ ꯑꯁ, ꯃꯁꯤ ꯅꯨꯄꯤꯁꯦ ꯀꯃꯥꯏꯅ ꯉꯥꯡꯅꯅꯤ ꯑꯩꯗꯤ? ꯑꯦ, ꯇꯞ ꯇꯞꯅ ꯃꯥꯏ ꯐꯖꯔꯛꯄ ꯑꯗꯨꯅꯤ ꯏꯕꯨꯡꯉꯣ꯫ ꯃꯆꯥ ꯃꯁꯨ ꯌꯥꯎꯔꯒ ꯃꯥꯏꯅ ꯒ꯭ꯌꯥꯟ ꯇꯥꯖꯔꯛꯀꯅꯤ꯫ ꯇꯧꯔꯤꯁꯤ ꯌꯦꯡꯉꯨꯅꯦ ꯃꯁꯤ꯫ ꯏꯃꯥ, ꯌꯨꯝꯗ ꯑꯩꯅ ꯂꯩꯔꯤꯁꯤꯁꯨ ꯐꯅ ꯀꯨꯏꯁꯜꯂꯛꯑꯦ꯫ ꯊꯕꯛ ꯃꯐꯝꯗꯁꯨ ꯂꯥꯛꯅꯅꯕ ꯄꯥꯎ ꯄꯤꯔꯛꯑꯦ꯫ ꯑꯗꯨꯅ ꯑꯩꯁꯦ ꯍꯌꯦꯡ ꯆꯠꯂꯁꯤꯔꯥꯅ ꯇꯧꯕꯅꯤ, ꯏꯃꯥ꯫ ꯍꯣꯏ, ꯍꯣꯏ꯫ ꯂꯪꯐꯩꯗꯗꯤ ꯀꯨꯏꯅ ꯂꯩꯊꯣꯛꯀꯅꯨꯀꯣ, ꯏꯕꯨꯡꯉꯣ꯫ ꯃꯧꯁꯨ ꯃꯁꯥ ꯋꯥꯏ ꯁꯪꯗ꯭ꯔꯕꯅꯤ꯫ ꯏꯃꯥ, ꯌꯨꯝꯒꯤ ꯅꯨꯄꯥꯅ ꯃꯃꯤꯠ ꯉꯥꯎꯔꯛꯄ ꯍꯥꯏꯕꯁꯦ ꯅꯨꯄꯥꯗꯨꯅ ꯃꯕꯨꯛꯅꯤꯡ ꯋꯥꯔꯛꯄ ꯉꯝꯗꯕ ꯋꯥ ꯉꯥꯛ ꯅꯠꯇꯦ꯫ ꯌꯨꯝꯗꯨꯗ ꯂꯩꯔꯤꯕ ꯅꯨꯄꯤꯗꯨꯒꯤ ꯃꯈꯥ ꯌꯥꯝ ꯄꯣꯜꯂꯤ꯫ ꯏꯕꯨꯡꯉꯣ, ꯍꯧꯖꯤꯛ ꯂꯥꯡ ꯐꯥꯡ ꯇꯧꯕ ꯃꯇꯝ ꯅꯠꯇ꯭ꯔꯦ꯫ ꯇꯞꯅ ꯇꯞꯅ ꯁꯦꯝꯗꯣꯛꯑꯒ ꯃꯥꯏ ꯐꯖꯔꯛꯀꯅꯤ꯫ ꯍꯣꯏꯁꯦ ꯏꯃꯥ, ꯐꯔꯦꯁꯦ, ꯑꯩꯁꯨ ꯍꯌꯦꯡ ꯑꯌꯨꯛ ꯉꯟꯇꯥ ꯆꯠꯇꯣꯏꯅꯤꯅꯅꯦ, ꯉꯟꯅ ꯇꯨꯝꯅꯔꯁꯤ ꯉꯁꯤꯗꯤ꯫ ꯍꯣꯏ, ꯍꯣꯏ꯫ ꯏꯁ, ꯀꯝꯗꯧꯅꯤ ꯇꯧꯔꯤꯁꯤꯗꯤ? ꯃꯧꯁꯤꯒꯤ ꯃꯑꯣꯡꯃꯛꯅꯤ꯫ ꯃꯥꯒꯤ ꯃꯔꯧ ꯂꯩꯕ ꯋꯥꯉꯥꯡꯁꯤꯅ ꯀꯝꯗꯧꯔꯤꯕ? ꯀꯩꯅꯣ, ꯅꯍꯥꯛꯁꯤ ꯐꯔꯛꯀꯗ꯭ꯔꯥ ꯐꯔꯛꯀꯗ꯭ꯔꯥ ꯍꯥꯏꯅ ꯑꯩꯁꯨ ꯐꯅ ꯀꯟꯅ ꯁꯦꯝꯗꯣꯛꯅꯕꯗꯤ ꯍꯣꯠꯅꯈꯤꯕꯅꯤ, ꯑꯗꯨꯕꯨ ꯅꯉꯣꯟꯗ ꯑꯍꯣꯡꯕ ꯑꯝꯇ ꯎꯗ꯭ꯔꯦ꯫ ꯊꯕꯥ, ꯅꯨꯄꯤ ꯑꯃ ꯑꯣꯏꯕꯒꯤ ꯐꯖꯕ, ꯆꯤꯡ ꯂꯦꯝꯕ ꯈꯨꯗꯤꯡꯃꯛꯁꯤꯡ ꯑꯁꯦ ꯅꯉꯣꯟꯗ ꯂꯣꯏꯅꯃꯛ ꯍꯦꯛ ꯌꯥꯎꯏꯗꯀꯣ꯫ ꯀꯩꯅꯣ ꯇꯥ ꯈꯝꯕ, ꯌꯨꯝꯗ ꯃꯇꯝ ꯈꯔ ꯂꯩꯔꯨꯅꯤ ꯆꯠꯈ꯭ꯔꯒ ꯊꯨꯅ ꯍꯦꯛꯇ ꯂꯥꯛꯏꯁꯤꯕꯣ? ꯑꯁ, ꯈꯪꯗ꯭ꯔꯦꯗ ꯊꯝꯕꯥ, ꯌꯨꯝꯗꯒꯅꯦ ꯄꯣꯊꯥꯐꯝ ꯈꯪꯕꯖꯥꯠ ꯅꯠꯇꯦꯗ꯫ ꯑꯗꯨꯅꯅꯦ, ꯁꯤꯗ ꯄꯣꯊꯥꯔꯨꯔꯒꯦꯅ ꯆꯦꯜꯂꯛꯑꯕꯅꯦ꯫ ꯀꯩꯕꯨꯅꯣ ꯍꯥꯏꯁꯦ ꯇꯥ ꯈꯝꯕ? ꯂꯩꯀꯥꯏꯁꯤꯗ ꯇꯥ ꯈꯝꯕꯕꯨ ꯁꯨꯝꯕꯤꯅꯕ ꯃꯤꯒ ꯂꯩꯔꯖꯥꯠꯂꯣ? ꯈꯪꯖꯟꯗꯕ ꯁꯥꯒꯅꯨ ꯊꯝꯕꯥ꯫ ꯀꯩꯕꯨꯅꯣ ꯇꯥ ꯈꯝꯕ? ꯊꯝꯕꯥ, ꯅꯪꯁꯦ ꯅꯨꯄꯤ ꯑꯃ ꯑꯣꯏꯕꯒꯤ ꯆꯤꯡ ꯂꯦꯝꯕ, ꯏꯪ ꯇꯞꯄ ꯅꯉꯣꯟꯗ ꯂꯣꯏ ꯌꯥꯎꯋꯦ꯫ ꯑꯣꯟꯊꯣꯛꯅ ꯊꯥꯒꯠꯄꯤꯈ꯭ꯔꯦꯗꯀꯣ꯫ ꯂꯦꯞꯇꯅ ꯄꯤꯕ ꯉꯝꯗꯧꯕ ꯃꯥꯜꯂꯤꯀꯣ꯫ ꯑꯗꯣ ꯏꯇꯩꯃ ꯀꯨꯁꯨꯝ ꯍꯣꯏꯗꯤ ꯂꯥꯛꯈꯤꯔꯣꯏ ꯍꯥꯏꯕ꯭ꯔꯣ? ꯃꯥꯁꯨ ꯂꯥꯛꯑꯅꯤꯗꯤ ꯍꯥꯏꯕꯅꯤ꯫ ꯏꯟꯁꯥꯡ ꯊꯣꯡꯅꯕ ꯇꯧꯔꯁꯤ ꯂꯥꯛꯑꯣ ꯈꯟꯅꯤꯗꯤ꯫ ꯍꯣꯏ, ꯍꯣꯏ꯫ ꯈꯪꯗꯦꯗ ꯏꯅꯝꯃ, ꯃꯤꯔꯣꯟꯒ ꯂꯩꯇꯕꯅꯦ, ꯍꯦꯛꯇ ꯆꯦꯜꯂꯛꯑꯕꯅꯦ ꯑꯩꯗꯤ꯫ ꯏꯆꯥ ꯅꯨꯄꯥꯗꯨꯕꯨ ꯀꯝꯗꯧꯔꯝꯗꯧꯔꯤꯕꯅꯣ? ꯊꯪꯅꯕꯒꯤ ꯏꯆꯦ ꯍꯣꯏꯗꯅꯦ ꯑꯝꯇ ꯌꯦꯡꯁꯤꯟꯕꯤꯌꯨꯅ ꯁꯤꯟꯅꯔꯝꯕꯅꯤ꯫ ꯈꯪꯗꯦꯗ ꯇꯥꯊꯣꯛ, ꯏꯁꯥꯁꯤꯅꯅꯦ ꯅꯣꯡꯃ ꯅꯣꯡꯃ ꯁꯨꯝ ꯁꯣꯟꯖꯜꯂꯛꯄꯅꯦ ꯑꯍꯜ ꯑꯣꯏꯁꯤꯜꯂꯛꯄꯁꯤꯗ꯫ ꯏꯆꯥ ꯏꯃꯧꯅ ꯒ꯭ꯌꯥꯟ ꯇꯥꯁꯤꯜꯂꯛꯇꯕꯅꯦ꯫ ꯁꯤꯒꯦ ꯍꯥꯏꯕꯁꯨ ꯁꯤꯕ ꯉꯝꯗ꯭ꯔꯦ꯫ ꯈꯪꯗꯦꯗ ꯏꯅꯝꯃ, ꯑꯩꯒꯤ ꯏꯆꯥꯁꯦ ꯃꯃꯥ ꯑꯩꯅꯅꯦ ꯋꯥꯔꯛꯄ ꯋꯥꯠꯂꯛꯈ꯭ꯔꯕꯅꯤ꯫ ꯑꯗꯨꯕꯨꯅꯦ, ꯏꯅꯝꯃꯅꯅꯦ ꯃꯆꯥꯅꯤ ꯈꯟꯕꯤꯔꯒꯅꯦ ꯋꯥꯔꯛ ꯋꯥꯇꯦꯝꯗꯅ ꯇꯧꯕꯤꯌꯨ꯫ ꯑꯩ ꯇꯁꯤꯡꯗꯕ ꯄꯨꯝꯅꯃꯛ꯫ ꯅꯅꯥꯎ ꯀꯔꯤꯝꯇ ꯋꯥꯔꯧꯖꯔꯣꯏꯀꯣ ꯏꯅꯝꯃ, ꯏꯅꯝꯃꯒꯤ ꯅꯈꯨꯠ ꯆꯥꯅꯕꯅꯦ ꯋꯥꯔꯛꯄꯤꯌꯨ꯫ ꯍꯣꯏꯗ, ꯍꯣꯏꯗ, ꯇꯥꯊꯣꯛ꯫ ꯍꯧꯖꯤꯛꯁꯨ ꯐꯠꯇꯦ ꯍꯥꯏꯗꯅ ꯍꯨꯟꯗꯣꯛꯄ ꯌꯥꯔꯤꯕ꯭ꯔꯥꯗꯣ? ꯋꯥꯔꯛ ꯋꯥꯇꯦꯝ ꯑꯗꯨꯝ ꯇꯧ ꯇꯥꯕꯅꯤꯅꯦ꯫ ꯑꯗꯨ ꯏꯅꯝꯃ, ꯋꯥꯐꯝ ꯑꯃꯇꯪ ꯍꯥꯏꯒꯦ ꯇꯧꯕ꯫ ꯀꯔꯤ ꯋꯥꯅꯣ? ꯑꯗꯨꯕꯨꯅꯦ ꯏꯅꯝꯃ, ꯑꯩꯁꯨꯅꯦ ꯑꯥꯗ ꯌꯨꯝꯗ ꯃꯤꯔꯣꯜ ꯂꯩꯇꯕꯅꯤꯅꯅꯦ, ꯀꯨꯏꯅ ꯊꯥꯗꯣꯛꯄꯁꯨ ꯅꯨꯡꯉꯥꯏꯇꯦ꯫ ꯁꯤꯗ ꯏꯅꯝꯃꯅ ꯁꯦꯕꯥ ꯇꯧꯕ ꯉꯝꯒꯗꯕꯁꯨ ꯅꯠꯇꯦ꯫ ꯑꯗꯨ ꯅꯃꯧ ꯅꯨꯄꯤꯁꯦ ꯑꯉꯥꯡ ꯎꯅꯔꯕ ꯃꯇꯨꯡꯗꯅꯦ, ꯊꯥ ꯑꯍꯨꯝꯗ ꯄꯨꯔꯒ ꯑꯩ ꯁꯦꯕꯥ ꯇꯧꯖꯒꯦ ꯏꯅꯝꯃ꯫ ꯃꯁꯤꯗ ꯏꯅꯝꯃꯅ ꯀꯔꯤ ꯈꯟꯕꯤꯔꯤꯕ? ꯏꯅꯝꯃꯅ ꯀꯔꯤꯕꯨ ꯍꯥꯏꯔꯨꯅꯦꯒꯦ? ꯃꯤꯔꯣꯜ ꯂꯩꯇꯕ ꯑꯩꯈꯣꯏꯗꯤ ꯌꯦꯡꯕ ꯇꯥꯔꯦꯗꯅ꯫ ꯍꯣꯏ, ꯍꯣꯏ, ꯏꯅꯝꯃ꯫ ꯏꯕꯨꯡꯉꯣ, ꯍꯧꯖꯤꯛꯇꯤ ꯅꯪꯅ ꯂꯣꯏ ꯍꯣꯠꯅꯕꯤꯔꯅꯨꯅꯦ, ꯏꯃꯥꯁꯦ ꯀꯣꯝꯃꯦ꯫ ꯃꯅꯥꯒꯤ ꯂꯧ ꯍꯤꯡꯒꯣꯜ ꯄꯨꯝꯅꯃꯛ ꯅꯪꯅ ꯇꯧꯕꯤꯗꯅꯅꯦ, ꯏꯃꯥꯁꯦ ꯌꯥꯝ ꯅꯨꯡꯉꯥꯏꯔꯦ꯫ ꯍꯣꯏ, ꯏꯃꯥ, ꯑꯩꯁꯨ ꯑꯉꯝꯕ ꯃꯇꯦꯡ ꯄꯥꯡꯖꯒꯦ꯫ ꯏꯕꯨꯡꯉꯣ, ꯏꯆꯥꯅꯨꯄꯤꯁꯦ ꯃꯇꯣꯝꯇ ꯄꯣꯛꯄꯅꯤ꯫ ꯑꯗꯨꯅꯅꯦ, ꯂꯧꯁꯤꯡ ꯍꯤꯡꯒꯣꯜ ꯁꯦꯝꯕꯁꯦ ꯃꯉꯣꯟꯗ ꯂꯣꯏꯅ ꯄꯥꯝꯕꯅꯤ ꯏꯃꯥꯅ꯫ ꯑꯗꯣ ꯅꯪꯅꯅꯦ, ꯊꯃꯣꯏꯕꯨ ꯁꯦꯡꯉꯗꯤꯅꯦ, ꯏꯃꯥꯅ ꯅꯉꯣꯟꯗ ꯂꯣꯏꯅ ꯑꯣꯟꯁꯤꯟꯕꯤꯒꯅꯤ ꯏꯃꯥꯅꯕꯨ꯫ ꯏꯕꯨꯡꯉꯣ, ꯅꯪ ꯁꯤꯗ ꯁꯨꯝ ꯂꯩꯗꯣꯏꯁꯦ ꯅꯪꯒꯤ ꯊꯕꯛꯅ ꯀꯃꯥꯏꯅ ꯇꯧꯕ? ꯏꯃꯥ, ꯊꯕꯛꯀꯤꯕꯨꯗꯤ ꯑꯩꯈꯣꯏ ꯊꯕꯛ ꯁꯨꯃꯤꯟꯅꯕ ꯃꯤꯁꯤꯡꯗꯨꯁꯨ ꯂꯣꯏ ꯐꯖꯅ ꯍꯥꯏꯔꯝꯃꯕꯅꯦ꯫ ꯀꯩꯁꯨ ꯇꯧꯔꯣꯏꯗ ꯑꯗꯨꯕꯨꯗꯤ꯫ ꯏꯃꯥꯒ ꯊꯕꯥꯒ ꯇꯔꯛ ꯇꯔꯛ ꯂꯩꯕꯗꯣ, ꯑꯗꯨꯗ ꯑꯩꯁꯨ ꯅꯨꯡꯉꯥꯏꯇꯗꯅ ꯃꯇꯦꯡ ꯈꯔ ꯄꯥꯡꯒꯦꯅ ꯂꯥꯛꯄꯅꯤ, ꯏꯃꯥ꯫ ꯑꯣ, ꯐꯔꯦ, ꯐꯔꯦ, ꯅꯪ ꯅꯊꯧ ꯇꯧꯔꯣ, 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 ꯇꯧꯔꯣ꯫ ꯇꯥ ꯈꯝꯕ! ꯇꯥ ꯈꯝꯕꯧ! ꯇꯥ ꯈꯝꯕ ꯂꯩꯇꯕ ꯖꯥꯠꯂꯥ? ꯇꯥ ꯈꯝꯕ! ꯀꯩꯗꯧꯔꯒꯦ ꯅꯪꯕꯣ ꯅꯨꯡꯗꯥꯡꯁꯤꯗ? ꯇꯥ ꯈꯝꯕ ꯀꯩ ꯂꯩꯔꯒꯦ? ꯂꯩꯈꯤꯗ ꯅꯨꯡꯉꯥꯏꯈ꯭ꯔ ꯃꯥꯜꯂꯦ꯫ ꯑꯁ, ꯀꯗꯥꯏ ꯅꯨꯡꯉꯥꯏꯕꯅꯣꯗ? ꯑꯗꯨ ꯀꯩꯗꯧꯔꯒꯦꯕ ꯅꯪ ꯂꯥꯛꯏꯁꯤꯕꯣ? ꯑꯇꯩ ꯅꯠꯇꯦ, ꯏꯃꯥꯅ ꯑꯊꯨꯕ ꯌꯨꯝꯗ ꯂꯥꯛꯑꯣꯅ ꯄꯥꯎꯆꯦ ꯂꯩꯕ꯫ ꯍꯣꯏꯅꯦ, ꯑꯗꯨ ꯑꯩꯁꯨꯅꯦ, ꯅꯇꯩꯃꯒ ꯇꯥꯟꯅꯔꯒꯅꯦ, ꯌꯥꯝ ꯊꯨꯅ ꯂꯥꯛꯅꯕ ꯇꯧꯔꯒꯦ꯫ ꯍꯣꯏ, ꯍꯣꯏ꯫ ꯅꯪ ꯆꯠꯂꯝꯃꯣ, ꯅꯪ ꯆꯠꯂꯝꯃꯣ꯫ ꯇꯥ ꯈꯝꯕꯁꯦ ꯌꯥꯝ ꯍꯣꯡꯉꯦꯗ꯫ ꯀꯥꯏꯗꯩꯅꯣ? ꯆꯠꯂꯣ, ꯆꯠꯂꯣ꯫ ꯍꯣꯏ, ꯍꯣꯏ, ꯆꯠꯂꯦ, ꯆꯠꯂꯦ꯫ ꯏꯃꯥꯅ ꯌꯨꯝꯗ ꯂꯥꯛꯇꯕ ꯌꯥꯗꯦ ꯍꯥꯏꯁꯦ ꯀꯩꯅꯣꯗꯣ ꯁꯣꯏꯗꯅ ꯊꯥ ꯁꯨꯔꯝꯂꯒꯅꯤ꯫ ꯑꯁ, ꯑꯩꯕꯨ ꯑꯍꯥꯟꯕ ꯎꯒꯗꯧꯔꯤꯕ ꯏꯆꯥꯁꯦ ꯎꯕ ꯐꯪꯉꯣꯏꯗꯧꯔꯤꯕ ꯖꯥꯠꯂꯥ? ꯑꯩꯅ ꯇꯧꯔꯤꯁꯦ ꯂꯥꯟꯗꯤ ꯂꯥꯜꯂꯕꯅꯤ꯫ ꯇꯥꯃꯣ, ꯆꯥꯛ ꯆꯥꯅꯕ ꯇꯧꯔꯁꯦ꯫ ꯆꯥꯛ ꯂꯣꯏꯔꯦ꯫ ꯑꯩ ꯆꯥꯛ ꯆꯥꯅꯤꯡꯗ꯭ꯔꯦ꯫ ꯀꯩꯒꯤꯅꯣ? ꯉꯁꯥꯏ ꯑꯌꯨꯛꯁꯨ ꯆꯥꯗꯦ, ꯍꯧꯖꯤꯛꯁꯨ ꯆꯥꯅꯤꯡꯗꯦ ꯍꯥꯏꯁꯤꯕꯣ? ꯑꯗꯨꯒ ꯉꯁꯥꯏ ꯏꯕꯨꯡꯉꯣ ꯂꯥꯛꯑꯝꯃꯒ ꯅꯪꯅ ꯊꯕꯛ ꯃꯐꯝ ꯆꯠꯂꯨꯏꯗꯣ ꯀꯩ ꯍꯥꯏꯔꯛꯏꯅꯣ? ꯊꯕꯥ, ꯅꯆꯦꯗꯣ ꯊꯥ ꯁꯨꯔꯕ ꯃꯥꯜꯂꯦ꯫ ꯑꯗꯨꯅꯅꯦ, ꯑꯩ ꯌꯨꯝꯗ ꯃꯇꯝ ꯈꯔ ꯆꯠꯂꯨꯗꯕ ꯌꯥꯔꯣꯏꯗꯧꯔꯦ꯫ ꯀꯩꯅꯣ ꯇꯥꯃꯣꯅ ꯍꯥꯏꯗꯨꯕꯣ? ꯇꯥꯃꯣꯅ ꯆꯠꯇ ꯌꯥꯗꯦ ꯍꯥꯏꯔꯒꯅꯅꯦ, ꯑꯩꯒ ꯂꯣꯏꯅ ꯆꯠꯄ ꯇꯥꯕ꯫ ꯑꯗꯨ ꯌꯥꯔꯣꯏꯅꯦ ꯍꯧꯖꯤꯛ꯫ ꯑꯩ ꯍꯟꯗꯛ ꯆꯠꯄꯗꯅꯦ, ꯏꯕꯥꯅꯤꯒꯤ ꯋꯥꯔꯤꯁꯦ ꯏꯃꯥꯗ ꯂꯣꯏ ꯇꯝꯃꯝꯃꯒꯦ꯫ ꯑꯗꯨꯕꯨ ꯍꯦꯛꯇ ꯌꯥꯕ꯭ꯔꯣ ꯇꯥꯃꯣ? ꯑꯩꯕꯨ ꯇꯥꯃꯣꯅ ꯂꯣꯟꯅ ꯊꯝꯕ ꯅꯨꯄꯤꯔꯣ? ꯌꯨꯝꯁꯤꯗ ꯂꯣꯟꯅ ꯑꯗꯨꯝ ꯊꯝꯃꯒꯦ ꯍꯥꯏꯔꯕ? ꯌꯥꯔꯣꯏꯕ ꯇꯥꯃꯣ, ꯑꯩꯗꯤ ꯌꯨꯝꯗ ꯄꯨꯔꯒ ꯆꯠꯇꯕ ꯌꯥꯔꯣꯏ ꯍꯥꯏꯁꯤꯅꯤ꯫ ꯊꯕꯥ, ꯑꯗꯨꯒꯤ ꯋꯥ ꯅꯠꯇꯦꯅꯦ, ꯂꯣꯟꯅ ꯂꯧꯕꯩ ꯋꯥ ꯅꯠꯇꯦꯅꯦ꯫ ꯇꯥꯃꯣ, ꯇꯥꯃꯣꯅ ꯑꯩ ꯄꯨ ꯉꯝꯃꯣꯏ ꯍꯥꯏꯔꯒꯗꯤꯅꯦ, ꯏꯆꯦꯒꯤ ꯃꯅꯥꯛꯇꯁꯨ ꯇꯥꯃꯣ ꯆꯠꯄ ꯌꯥꯔꯣꯏ꯫ ꯄꯩꯁꯥ ꯄꯤꯊꯣꯛꯈꯣ꯫ ꯆꯠꯄ ꯌꯥꯔꯣꯏꯀꯣ ꯑꯩꯗꯤ ꯍꯥꯏꯁꯤꯅꯤ꯫ ꯊꯕꯥ, ꯅꯪ ꯋꯥꯈꯜ ꯈꯔ ꯈꯜꯂꯣ꯫ ꯌꯨꯝꯗ ꯂꯩꯔꯤꯕ ꯐꯤꯕꯝꯗꯣ ꯅꯪꯁꯨ ꯈꯔ ꯈꯪꯐꯝ ꯊꯣꯛꯄꯅꯦ꯫ ꯃꯊꯪ ꯆꯠꯄꯗꯅꯦ, ꯑꯩ ꯅꯪꯕꯨ ꯄꯨꯗꯨꯅ ꯆꯠꯀꯦ꯫ ꯃꯗꯨ ꯍꯦꯛꯇ ꯌꯥꯕ꯭ꯔꯣ ꯇꯥꯃꯣ? ꯑꯩꯗꯤ ꯌꯥꯔꯣꯏ ꯍꯥꯏꯁꯤꯅꯤ꯫ ꯇꯥꯃꯣꯅ ꯆꯠꯀꯦ ꯍꯥꯏꯔꯗꯤ ꯑꯩ ꯄꯨꯔ ꯆꯠꯀꯗꯕ꯫ ꯅꯠꯇ꯭ꯔꯕꯗꯤ ꯌꯥꯔꯣꯏ꯫ ꯁꯦꯜ ꯄꯤꯊꯣꯛꯈ꯭ꯔꯣ꯫ ꯅꯠꯇ꯭ꯔꯕꯗꯤ ꯇꯥꯃꯣ, ꯑꯩꯗꯤ ꯏꯃꯥꯗ ꯂꯣꯏ ꯍꯥꯏꯗꯣꯛꯀꯅꯤ꯫ ꯐꯔꯦꯁꯦ, ꯑꯩꯅꯦ ꯍꯌꯦꯡꯅꯦ ꯊꯕꯛ ꯃꯐꯝ ꯆꯠꯂꯒꯅꯦ, ꯏꯕꯨꯡꯉꯣꯗ ꯁꯦꯜ ꯈꯔ ꯄꯤꯔꯒꯅꯦ, ꯏꯃꯥꯗ ꯑꯝꯇ ꯌꯧꯁꯜꯂꯣ ꯍꯥꯏꯈ꯭ꯔꯒꯦ꯫ ꯉꯁꯥꯏꯅ ꯍꯥꯏ ꯌꯥꯗ꯭ꯔꯥ? ꯑꯗꯨ ꯇꯥꯃꯣ, ꯆꯥꯛ ꯆꯥꯎꯁꯤ ꯂꯥꯛꯑꯣꯕ꯫ ꯏꯊꯟ ꯆꯥꯕꯗꯣ ꯇꯜꯂꯦꯕ꯫ ꯏꯃꯥꯁꯨ ꯆꯥꯛ ꯇꯣꯛꯈ꯭ꯔꯦ꯫ ꯂꯥꯛꯑꯣ꯫ ꯐꯔꯦ, ꯐꯔꯦ, ꯅꯪ ꯆꯪꯉꯝꯃꯣ, ꯑꯩ ꯆꯪꯉꯛꯑꯒꯦ꯫ ꯁꯤꯔꯝꯃꯒꯦꯀꯣ꯫ ꯂꯥꯛꯑꯣꯀꯣ꯫ ꯕꯦꯅꯨ, ꯅꯪ ꯑꯩꯕꯨ ꯋꯥꯔꯧꯒꯅꯨꯀꯣ꯫ ꯏꯁꯥꯅ ꯂꯥꯜꯂꯦ ꯈꯪꯅ ꯈꯪꯅ ꯊꯥꯡꯖꯤꯜꯂꯨꯕ ꯈꯣꯡꯊꯥꯡ ꯑꯁꯦ ꯍꯟꯗꯣꯛꯄꯁꯨ ꯉꯝꯗ꯭ꯔꯦ꯫ ꯏꯃꯥ! ꯑꯣ, ꯏꯃꯥ! ꯏꯃꯥ ꯂꯩꯇꯕ꯭ꯔꯣ? ꯀꯅꯥꯅꯣ? ꯑꯣ, ꯑꯩꯅꯦ꯫ ꯏꯕꯨꯡꯉꯣ, ꯀꯥꯈꯠꯂꯣ, ꯀꯥꯈꯠꯂꯣ꯫ ꯍꯣꯏ꯫ ꯅꯣꯡꯁꯤꯁꯨ ꯍꯥꯡꯕ ꯂꯩꯇ꯭ꯔꯦ꯫ ꯀꯔꯤ ꯂꯩꯔꯦ, ꯏꯕꯨꯡꯉꯣ? ꯏꯃꯥ, ꯊꯕꯛ ꯃꯐꯝꯗ ꯗꯥ ꯈꯝꯕꯅ ꯄꯩꯁꯥ ꯏꯃꯥꯅ ꯄꯤꯕꯤꯔꯝꯃꯣ꯫ ꯏꯕꯨꯡꯉꯣ, ꯏꯃꯥꯗ ꯋꯥ ꯂꯣꯠꯀꯅꯨ꯫ ꯅꯪ ꯇꯥ ꯈꯝꯕ ꯀꯩꯗꯧꯔꯦ? ꯁꯦꯡꯅ ꯍꯥꯏꯌꯨ ꯏꯃꯥꯗ꯫ ꯏꯃꯥ꯫ ꯏꯃꯥꯅ ꯆꯤꯡꯅꯔꯤꯁꯤ ꯆꯨꯝꯂꯕ꯭ꯔꯥ, ꯏꯕꯨꯡꯉꯣ? ꯏꯃꯥꯗ ꯁꯦꯡꯅ ꯍꯥꯏꯌꯨ ꯑꯝꯇ꯫ ꯏꯃꯥ, ꯋꯥꯔꯤꯁꯦ ꯁꯤꯗ ꯁꯥꯟꯅꯕ ꯅꯨꯡꯉꯥꯏꯔꯣꯏ, ꯑꯗꯨꯅ ꯑꯩꯈꯣꯏꯗ ꯍꯣꯔꯦꯟ ꯂꯥꯛꯄꯤꯔꯣ꯫ ꯑꯗꯨꯒ ꯋꯥꯔꯤꯗꯣ ꯅꯤꯡꯊꯤꯅ ꯁꯥꯟꯅꯔꯁꯤ꯫ ꯏꯃꯥ ꯍꯣꯔꯦꯟ ꯂꯥꯛꯑꯒꯦ꯫ ꯍꯣꯏ, ꯏꯃꯥ ꯍꯣꯔꯦꯟ ꯂꯥꯛꯄꯤꯔꯣ꯫ ꯌꯧꯔꯣ, ꯌꯧꯔꯣ꯫ ꯍꯣꯏ, ꯏꯃꯥ꯫ ꯑꯩꯅ ꯇꯧꯗꯣꯔꯤꯕꯁꯤꯕꯨ ꯀꯔꯤꯅꯣ, ꯏꯕꯨꯡꯉꯣ? ꯏꯃꯥ, ꯊꯣꯏꯅꯒꯤ ꯈꯟꯖꯅꯤꯡꯉꯤꯗ꯫ ꯀꯔꯝꯅ ꯈꯜꯂꯣꯏꯗꯣꯔꯤꯕꯅꯣ? ꯃꯥꯒꯤ ꯅꯨꯄꯤꯅ ꯃꯃꯤꯠ ꯃꯃꯥꯏ ꯄꯥꯡꯗꯧꯔꯕ ꯃꯇꯝꯁꯤꯗ ꯃꯥꯅ ꯇꯧꯔꯤꯕꯁꯤꯕꯨ ꯆꯨꯝꯂꯤꯕ꯭ꯔꯥ ꯍꯥꯏꯕ? ꯏꯃꯥ, ꯑꯩꯅꯁꯨ ꯐꯅ ꯀꯟꯅ ꯍꯥꯏꯕꯅꯤ ꯗꯥ ꯈꯝꯕꯗꯣ, ꯌꯨꯝꯗ ꯍꯜꯂꯣ, ꯌꯨꯝꯗ ꯍꯜꯂꯣ꯫ ꯑꯁ, ꯑꯩ ꯃꯊꯥ ꯌꯥꯝ ꯁꯥꯔꯦꯗ, ꯏꯕꯨꯡꯉꯣ꯫ ꯏꯃꯥ, ꯏꯇꯩꯃꯩ ꯐꯤꯕꯝꯗ ꯀꯃꯥꯏ ꯀꯃꯥꯏ ꯇꯧꯔꯒꯦ? ꯅꯇꯩꯃꯗꯣ ꯍꯌꯦꯡ ꯍꯪꯆꯤꯠ ꯃꯇꯝ ꯊꯥꯗꯨꯅ ꯂꯩꯔꯕꯅꯤꯅꯦ꯫ ꯐꯔꯦ, ꯐꯔꯦ, ꯑꯩ ꯆꯠꯂꯒꯦ꯫ ꯍꯣꯏ, ꯍꯣꯏ, ꯏꯃꯥ꯫ ꯑꯩ ꯑꯗꯨꯝ ꯅꯤꯡꯁꯤꯡꯍꯧꯔꯒꯦ꯫ ꯃꯥꯕꯣꯏ, ꯃꯥꯕꯣ! ꯀꯩꯗꯧꯔꯦ, ꯇꯝꯐꯥ? ꯏꯅꯝꯃ ꯀꯩꯅꯣꯗ ꯄꯩꯁꯥ ꯀꯩꯅꯣꯝꯇ ꯍꯧꯔꯤꯌꯦ꯫ ꯍꯥ? ꯅꯅꯝꯃꯕꯣ? ꯈꯤꯇꯪ ꯊꯨꯅ ꯆꯠꯁꯨ꯫ ꯍꯣ, ꯍꯣ, ꯍꯣ꯫ ꯏꯅꯝꯃ꯫ ꯏꯃꯥ꯫ ꯐꯤ ꯁꯥꯔꯝꯃꯤꯔꯣ? ꯍꯣꯏ꯫ ꯅꯪ ꯂꯥꯛꯏꯔꯣ? ꯑꯩ ꯏꯅꯝꯃꯒ ꯋꯥꯔꯤ ꯑꯝꯇ ꯇꯥꯟꯅꯒꯦ ꯂꯥꯛꯏꯅꯦ꯫ ꯂꯥꯛꯑꯣ, ꯂꯥꯛꯑꯣ꯫ ꯅꯣꯡꯒ ꯆꯨꯕꯁꯤꯗ ꯏꯅꯝꯃꯁꯦ ꯇꯧꯐꯝ ꯈꯪꯗꯅ ꯐꯤ ꯉꯥꯏꯍꯥꯛ ꯁꯥꯁꯤꯔꯥ ꯇꯧꯔꯝꯕꯅꯤ꯫ ꯃꯆꯨꯒꯗꯤ ꯐꯖꯔꯤ꯫ ꯑꯗꯣ ꯏꯅꯝꯃ, ꯏꯅꯝꯃꯒ ꯋꯥꯔꯤ ꯑꯝꯇ ꯁꯥꯟꯅꯁꯤ꯫ ꯈꯪꯗꯦ, ꯀꯩ ꯂꯩꯔꯒꯦ ꯅꯪꯕꯨ? ꯌꯥꯝ ꯋꯥꯈꯜ ꯌꯥꯝ ꯋꯥꯅ ꯎꯏꯗ꯫ ꯁꯤꯒꯨꯝꯕ ꯑꯩ ꯁꯨꯝ ꯁꯥꯎ꯫ ꯀꯩꯗꯧꯔꯒꯦ ꯅꯪꯕꯨ? ꯅꯊ꯭ꯋꯥꯏ ꯏꯅꯨꯡ ꯅꯨꯡꯉꯥꯏꯇꯅ ꯎꯏꯗ꯫ ꯏꯅꯝꯃ, ꯗꯥ ꯈꯝꯕꯁꯦ ꯍꯥꯟꯅꯒ ꯃꯥꯟꯅꯗ꯭ꯔꯦ꯫ ꯃꯥꯒꯤ ꯅꯨꯄꯤꯗꯣ ꯃꯆꯥꯅꯨꯄꯥ ꯑꯃ ꯌꯥꯎꯈ꯭ꯔꯦ ꯍꯥꯏ꯫ ꯑꯗꯨꯒꯤ ꯑꯩꯉꯣꯟꯗ ꯊꯧꯁꯥ ꯋꯥꯁꯥꯗ꯭ꯔꯦ꯫ ꯃꯆꯤ ꯃꯆꯤ ꯐꯝ ꯐꯝꯗꯅ ꯃꯪ ꯃꯪꯗꯅ ꯑꯗꯨꯝ ꯂꯩ꯫ ꯑꯩꯅ ꯉꯥꯡꯕꯁꯨ ꯊꯋꯥꯏ ꯌꯥꯎꯅ ꯇꯥꯗ꯭ꯔꯦ꯫ ꯑꯩ ꯌꯥꯝ ꯅꯨꯡꯉꯥꯏꯇ꯭ꯔꯦ ꯏꯅꯝꯃ꯫ ꯀꯃꯥꯏꯅ ꯇꯧꯗꯣꯏꯅꯣ ꯏꯅꯝꯃ ꯁꯤꯕꯣ? ꯄꯪꯒꯅꯨꯅꯦ ꯅꯪꯕꯣ꯫ ꯅꯨꯄꯥꯁꯦ ꯅꯪꯒꯤ ꯅꯅꯥꯛꯇꯅꯤ ꯂꯩꯁꯦ꯫ ꯅꯪꯅ ꯆꯥꯎꯏ꯫ ꯅꯨꯄꯥꯗꯣ ꯅꯪꯅ ꯈꯨꯗꯨꯝ ꯆꯟꯅꯕ ꯍꯣꯠꯅꯒꯗꯕꯅꯦ꯫ ꯏꯅꯝꯃ, ꯀꯔꯝꯅ ꯈꯨꯗꯨꯝ ꯆꯟꯗꯣꯏꯅꯣ? ꯑꯍꯜ ꯂꯃꯟ ꯈꯪꯅ ꯈꯝꯕꯒꯤ ꯌꯨꯝꯗꯨꯗ ꯂꯩꯒꯗꯕ꯫ ꯅꯪꯅ ꯍꯧꯖꯤꯛ ꯑꯣꯏꯔꯤꯁꯤꯗꯤ ꯂꯝꯂꯩꯃ, ꯂꯝꯗ ꯂꯧꯔꯒ ꯂꯩꯔꯤꯕ ꯂꯝꯂꯩꯃ꯫ ꯌꯨꯝꯂꯩꯃ ꯑꯣꯏꯒꯦ ꯍꯥꯏꯔꯕꯗꯤ ꯈꯝꯕꯒꯤ ꯌꯨꯝꯗꯨꯗ ꯂꯩꯔꯒ ꯅꯅꯤꯡꯇꯝꯅ ꯂꯩꯔꯨꯒꯗꯕꯅꯦ꯫ ꯏꯅꯝꯃ, ꯑꯩꯁꯦ ꯊꯕꯥꯅꯤ ꯀꯩꯅꯣ꯫ ꯉꯁꯤꯗꯒꯤꯗꯤ ꯑꯩꯅ ꯇꯧꯔꯛꯄꯗꯣ ꯑꯃꯨꯛ ꯌꯦꯡꯕ ꯇꯥꯔꯦꯗꯅ꯫ ꯑꯗꯨꯅꯤ, ꯑꯗꯨꯅꯤ, ꯄꯪꯒꯅꯨ꯫ ꯅꯨꯄꯤ ꯈꯨꯕꯥꯛ ꯃꯅꯨꯡꯗ ꯂꯩꯇꯕ, ꯅꯨꯄꯤꯅ ꯍꯥꯏꯕ ꯏꯟꯗꯕ ꯅꯨꯄꯥ ꯑꯝꯇ ꯂꯩꯇꯕꯅꯤ꯫ ꯃꯌꯨꯝꯗ ꯆꯠꯁꯦ ꯍꯥꯏꯌꯣ꯫ ꯑꯩ ꯍꯦꯛꯇ ꯇꯧꯊꯔꯒꯦ꯫ ꯑꯩ ꯆꯠꯂꯒꯦ ꯑꯗꯨꯗꯤꯀꯣ꯫ ꯍꯣꯏ, ꯍꯣꯏ, ꯆꯠꯂꯣ, ꯆꯠꯂꯣ꯫ ꯆꯠꯂꯦꯀꯣ, ꯏꯅꯝꯃ꯫ ꯍꯣꯏ, ꯍꯣꯏ, ꯋꯥꯈꯜꯒꯗꯣ ꯌꯥꯝ ꯅꯨꯡꯉꯥꯏ ꯂꯩꯌꯨꯀꯣ꯫ ꯍꯣꯏ, ꯏꯅꯝꯃ꯫ ꯀꯗꯥꯏ, ꯀꯗꯥꯏ? ꯏꯅꯝꯃ, ꯏꯁꯨꯁꯦ ꯑꯝꯇ ꯄꯝꯖꯒꯦ꯫ ꯂꯣꯛ ꯊꯨꯡꯅꯦꯅꯅꯦ, ꯀꯨꯞꯁꯜꯂꯤꯅꯤ ꯁꯦ꯫ ꯑꯁ, ꯀꯗꯥꯏ, ꯀꯗꯥꯏ, ꯀꯗꯥꯏ? ꯌꯦꯟꯅ ꯄꯝꯃꯨꯀꯣ꯫ ꯏꯃꯥ ꯏꯕꯦꯝꯃ, ꯃꯕꯣꯛꯅ ꯃꯁꯨ ꯅꯨꯡꯁꯤꯕꯁꯤꯗꯤ ꯀꯔꯤ ꯍꯪꯉꯨꯔꯅꯤ? ꯅꯨꯡꯁꯤꯅꯦ ꯃꯕꯣꯛ ꯅꯪꯕꯣ꯫ ꯅꯨꯡꯁꯤꯕꯒꯤꯅꯤꯅ꯫ ꯅꯃꯥꯁꯦ ꯌꯥꯝ ꯅꯨꯡꯁꯤꯈ꯭ꯔꯦꯗꯀꯣ, ꯕꯨꯞ ꯕꯨꯞ ꯂꯥꯎꯔꯗꯅ ꯑꯩꯁꯦ ꯏꯁꯨꯁꯦ ꯃꯁꯛ ꯐꯖꯗꯣꯔꯤ ꯄꯣꯠꯅꯤ꯫ ꯃꯃꯥꯗꯤ ꯂꯧꯗ꯭ꯔꯦꯗꯅ, ꯅꯃꯥꯅ ꯃꯨꯔꯤꯁꯦ꯫ ꯏꯔꯨꯕ ꯇꯟꯗꯗꯅ ꯃꯁꯛꯁꯦ ꯊꯤꯔꯤꯕꯅꯤ꯫ ꯃꯁꯛ ꯊꯤꯕ ꯅꯃꯥ ꯅꯠꯇꯦꯀꯣ꯫ ꯑꯩ ꯏꯆꯥꯁꯤ ꯏꯅꯝꯃ ꯃꯁꯛ ꯊꯤꯕꯗꯤ ꯅꯠꯇꯦꯀꯣ꯫ ꯅꯠꯇꯦ, ꯅꯠꯇꯦ꯫ ꯏꯔꯨꯁꯨ ꯂꯨꯗꯕꯅꯦꯃꯦ ꯑꯩ ꯏꯆꯥꯁꯦ꯫ ꯈꯪꯗꯦ, ꯈꯪꯗꯦ꯫ ꯍꯧꯖꯤꯛꯄꯨ ꯈꯔ ꯐꯔꯕꯅꯦ, ꯈꯨꯃꯤꯠꯀꯗꯣ ꯅꯨꯡꯉꯥꯏ ꯐꯪꯉꯤꯅꯦ꯫ ꯈꯔꯗꯤ ꯐꯕꯣꯏ ꯅꯤꯡꯉꯦꯃꯤ꯫ ꯏꯃꯥ ꯏꯄꯦꯝꯃ, ꯑꯩꯗꯤ ꯄꯦꯜꯂꯦꯗꯀꯣ, ꯆꯥꯛ ꯆꯥꯔꯤꯉꯩꯗꯒ ꯃꯥ ꯆꯪꯉꯛꯑꯗꯤꯅꯦ, ꯑꯩꯗꯤ ꯆꯤꯟ ꯃꯦꯜꯂꯤꯅꯤ, ꯏꯆꯥꯅꯦꯗꯅꯤꯀꯣ꯫ ꯑꯩꯈꯣꯏꯗꯤ ꯍꯨꯟꯗꯣꯛꯄ ꯌꯥꯗ꯭ꯔꯦ, ꯏꯃꯧꯅꯤꯅ꯫ ꯑꯣ, ꯍꯧꯖꯤꯛꯇꯤꯅꯦ, ꯃꯃꯥ ꯑꯄꯣꯛꯄꯤ ꯑꯩꯉꯣꯟꯗꯒꯤꯗꯤꯅꯦ, ꯏꯅꯝꯃꯅ ꯍꯦꯟꯅ ꯂꯨꯝꯅ ꯂꯧꯈ꯭ꯔꯕꯅꯤ, ꯏꯆꯥꯅ꯫ ꯅꯨꯡꯁꯤꯈ꯭ꯔꯦ, ꯅꯨꯡꯁꯤꯈ꯭ꯔꯦ꯫ ꯏꯁꯨꯅ ꯅꯨꯡꯁꯤꯕꯅꯦ, ꯃꯃꯥꯁꯨ ꯍꯨꯟꯗꯣꯛꯄ ꯌꯥꯗꯦ꯫ ꯏꯁꯨꯅ ꯃꯁꯛ ꯅꯨꯡꯁꯤꯔꯤꯕ, ꯅꯪꯅ ꯃꯔꯣꯟ ꯑꯃ ꯃꯣꯠꯂꯤꯕ ꯏꯕꯦꯝꯃ꯫ ꯐꯤꯔꯣꯟꯒꯁꯤꯅꯅꯦ ꯃꯅꯝ ꯃꯍꯥꯅ ꯑꯝꯇꯣꯏꯕꯅꯦ ꯃꯣꯡꯒꯨꯝ꯫ ꯅꯪꯕꯨ ꯏꯕꯦꯝꯃ, ꯅꯪꯕꯨ ꯅꯁꯥ ꯅꯎꯗꯣ ꯇꯅꯥꯟ ꯇꯅꯥꯟ ꯂꯩꯌꯨ ꯀꯩꯗꯧꯔꯒꯦ? ꯑꯁ, ꯏꯁꯥ ꯅꯨꯡ ꯅꯨꯡꯉꯥꯏꯇꯕꯅꯤ꯫ ꯅꯪꯁꯨꯅꯦ, ꯄꯣꯛꯄ ꯀꯥꯟꯗꯗꯤꯅꯦ, ꯏꯁꯨꯅ ꯐꯖꯔꯤꯕ ꯅꯨꯡꯁꯤꯕ ꯁꯨꯃꯥꯏꯅ ꯅꯨꯡꯁꯤꯔꯤꯕꯅꯤ꯫ ꯃꯣꯠꯃꯟꯗꯅꯅꯦ ꯅꯪꯅꯅꯦ ꯅꯁꯛ ꯅꯆꯨ ꯊꯣꯛꯇ꯭ꯔꯤꯕꯁꯦ꯫ ꯍꯥꯏꯔꯨꯔꯒꯅꯦ ꯃꯣꯏꯗꯤ ꯁꯨꯃꯥꯏꯅ ꯍꯦꯛꯇ ꯍꯥꯏꯔꯛꯀꯅꯤꯕ꯫ ꯍꯥꯏꯔꯨꯔꯒ ꯁꯨꯃꯥꯏꯅ ꯍꯦꯛꯇ ꯍꯥꯏꯔꯛꯀꯅꯤ꯫ ꯍꯧꯖꯤꯛ ꯅꯆꯥ ꯌꯥꯎꯔꯕꯅꯤꯅ ꯒ꯭ꯌꯥꯟ ꯈꯔ ꯇꯥꯔꯣ ꯀꯩꯗꯧꯔꯒꯦ ꯏꯕꯦꯝꯃ, ꯏꯃꯥꯒꯤ ꯏꯕꯦꯝꯃ꯫ ꯍꯣꯏ, ꯏꯃꯥ꯫ ꯅꯅꯦꯝꯕꯣꯛꯁꯦ ꯐꯃꯟꯕꯒꯤꯅꯤꯀꯣ ꯅꯪ ꯅꯨꯡꯉꯥꯏꯔꯤꯁꯦ꯫ ꯅꯅꯦꯝꯕꯣꯛꯁꯤꯅꯒ ꯐꯠꯇꯕ ꯑꯣꯏꯔꯗꯤꯅꯦ, ꯏꯆꯥꯁꯦ ꯀꯔꯣꯝ ꯊꯣꯛꯑꯗꯣꯏꯕ ꯍꯥꯏꯅꯅꯦ ꯊꯋꯥꯏ ꯋꯥꯈ꯭ꯔ ꯄꯣꯠꯅꯤ ꯏꯕꯦꯝꯃ꯫ ꯑꯗꯨ ꯏꯃꯥ, ꯑꯩ ꯆꯥꯛ ꯂꯥꯝꯃꯦ꯫ ꯑꯁ, ꯏꯟꯖꯥꯡꯅꯤꯅ ꯑꯍꯥꯎꯕ ꯆꯥꯕꯁꯨ ꯌꯥꯗꯦ꯫ ꯇꯜꯂꯤꯀꯣ ꯅꯣꯏ ꯉꯥꯔꯤ ꯊꯥꯛꯏ ꯈꯪꯗꯦ, ꯊꯥꯎ ꯍꯦꯟꯇꯥꯛꯇꯣ ꯑꯩ ꯍꯩꯅꯗꯕꯅ ꯂꯣꯏꯔꯕꯅꯤꯀꯣ꯫ ꯍꯩꯃꯥ, ꯏꯃꯥ꯫ ꯏꯕꯦꯝꯃ, ꯏꯄꯥ ꯏꯄꯨꯒꯤꯅꯦ ꯆꯤꯟꯖꯥꯛꯅꯤꯅꯦ ꯃꯗꯣ꯫ ꯅꯪꯅ ꯏ ꯅꯧꯔꯤꯉꯩꯗꯗꯤꯅꯦ, ꯃꯤ ꯄꯨꯝꯅꯃꯛ, ꯅꯨꯄꯤ ꯄꯨꯝꯅꯃꯛꯀꯤ ꯆꯥꯒꯗꯕ ꯆꯤꯟꯖꯥꯛꯅꯤꯅꯦ ꯑꯗꯣ꯫ ꯍꯣꯏꯗ ꯏꯃꯥ, ꯆꯥꯛꯇꯣ ꯈꯤꯇꯪ ꯉꯜꯂꯨꯕ ꯉꯁꯤꯗꯤ, ꯑꯩ ꯆꯥꯛ ꯌꯥꯝ ꯂꯥꯝꯃꯦ꯫ ꯍꯣꯏ, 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 ꯉꯟꯒꯦ, ꯉꯟꯒꯦ꯫ ꯏꯆꯥꯅ ꯆꯥꯅꯤꯡꯕꯗꯣ ꯊꯣꯡꯒꯦ ꯏꯃꯥ꯫ ꯑꯗꯨꯕꯨꯅꯦ, ꯍꯥꯎꯕ ꯍꯥꯎꯇꯕ ꯑꯉꯥꯡꯁꯤꯒꯤ ꯈꯜꯂꯒꯅꯦ, ꯖꯣꯝ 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 ꯆꯥꯒꯗꯕꯅꯤꯀꯣ꯫ ꯏꯃꯥ꯫ ꯑꯁ꯫ ꯑꯉꯥꯡ ꯇꯨꯝꯈ꯭ꯔꯕ, ꯏꯕꯦꯝꯃ? ꯇꯨꯝꯈ꯭ꯔꯦ, ꯏꯅꯝꯃ꯫ ꯐꯝꯃꯣ, ꯏꯅꯝꯃ꯫ ꯏꯁ! ꯏꯁꯨꯅꯦꯅ ꯇꯧꯔꯤꯁꯦ, ꯏꯅꯝꯃ, ꯅꯨꯡꯁꯤꯕꯅ ꯃꯍꯥ ꯑꯣꯏꯔꯦꯃꯤ ꯏꯁꯨꯁꯤꯕꯣ꯫ ꯍꯣꯏꯅꯦ, ꯅꯨꯡꯁꯤꯅꯦ, ꯅꯨꯡꯁꯤꯕꯅꯅꯦ꯫ ꯇꯥꯊꯣꯠ, ꯍꯧꯖꯤꯛꯇꯤ ꯏꯄꯥꯟꯁꯨ ꯂꯣꯏꯔꯕꯅꯤꯅꯅꯦ, ꯅꯪꯅ ꯋꯥꯔꯤ ꯑꯃ ꯅꯍꯥꯟꯋꯥꯏ ꯍꯥꯏꯕꯗꯨ ꯀꯃꯥꯏꯅ ꯇꯧꯕ? ꯍꯣꯏꯅꯦ, ꯏꯅꯝꯃ, ꯑꯩꯁꯨ ꯏꯅꯝꯃꯗ ꯍꯧꯗꯣꯛꯀꯦꯅ ꯈꯟꯖꯔꯝꯃꯤꯕꯅꯤ꯫ ꯂꯥꯛꯂꯤꯕ ꯅꯤꯡꯊꯧꯀꯥꯕ ꯅꯨꯃꯤꯠꯁꯦ, ꯁꯤꯗ ꯄꯨꯔꯁꯤꯔꯥ ꯍꯥꯏꯅ ꯈꯜꯂꯤꯕ, ꯏꯅꯝꯃ꯫ ꯑꯗꯨꯗ ꯏꯅꯝꯃ ꯅꯇꯣꯝꯇ ꯂꯩꯍꯧꯕꯗꯣ꯫ ꯑꯦ, ꯌꯥꯅꯤ, ꯌꯥꯅꯤ, ꯑꯗꯨꯒꯤꯗꯤ꯫ ꯏꯆꯥꯅꯨꯄꯥꯁꯨ ꯍꯌꯦꯡ ꯍꯪꯆꯤꯠ ꯌꯧꯔꯛꯑꯅꯤ꯫ ꯑꯣ, ꯐꯔꯦ, ꯐꯔꯦ, ꯏꯅꯝꯃ, ꯑꯗꯨꯗꯤ ꯏꯕꯨꯡꯉꯣꯕꯨ ꯂꯥꯛꯑꯗꯧꯕ ꯑꯣꯏꯔꯒꯗꯤ꯫ ꯍꯣꯏ꯫ ꯑꯗꯨꯕꯨ ꯉꯁꯤꯁꯦ ꯊꯥꯡꯖ ꯑꯣꯏꯔꯦꯀꯣ, ꯏꯅꯝꯃ? ꯑꯧ꯫ ꯑꯗꯨꯗꯤ ꯍꯥꯡꯆꯤꯠꯅꯤꯗꯣ ꯑꯩꯅ ꯏꯆꯥ ꯄꯨꯗꯣꯏꯁꯦ꯫ ꯑꯗꯣ ꯐꯤꯔꯣꯟꯒ ꯌꯣꯝꯁꯤꯟꯕ ꯍꯧꯕ ꯌꯥꯔꯅꯤꯅꯦ, ꯏꯅꯝꯃ? ꯍꯣꯏ, ꯌꯥꯔꯅꯤ, ꯌꯥꯔꯅꯤ꯫ ꯐꯔꯦ, ꯐꯔꯦ꯫ ꯃꯇꯝ ꯈꯔ ꯈꯛꯇꯅꯤꯗ, ꯏꯅꯝꯃ, ꯑꯩꯒꯤꯗ ꯂꯩꯗꯣꯏꯁꯦ꯫ ꯅꯪ ꯏꯅꯝꯃꯒꯤ ꯅꯁꯨꯅꯤ꯫ ꯑꯗꯨꯝ ꯂꯩꯗꯧꯕ ꯂꯩꯔꯕꯅꯤ, ꯂꯥꯛꯀꯗꯧꯕ ꯂꯩꯔꯕꯅꯤ꯫ ꯅꯨꯡꯉꯥꯏꯇꯕ ꯀꯔꯤꯝꯇ ꯈꯜꯂꯨꯅꯨ, ꯏꯅꯝꯃ ꯀꯣ꯫ ꯍꯣꯏ, ꯍꯣꯏ꯫ ꯏꯁꯨꯁꯦ ꯅꯨꯡꯁꯤꯕꯅꯅꯦ, ꯏꯁꯨꯁꯦ ꯎꯗ꯭ꯔꯗꯤ ꯂꯩꯕ ꯉꯝꯃꯣꯏꯗꯣꯏꯅꯤꯅꯦ ꯑꯩꯁꯨ꯫ ꯍꯣꯏ, ꯑꯗꯨꯕꯨꯅꯦ, ꯏꯅꯝꯃ꯫ ꯏꯁꯨꯒ ꯏꯃꯧꯒꯁꯦ ꯅꯥꯗꯅꯕ ꯅꯪ ꯈꯔ ꯆꯦꯛꯁꯤꯟꯅꯗꯤ ꯁꯦꯟꯅꯕꯤꯀꯣ꯫ ꯍꯣꯏꯗ, ꯏꯅꯝꯃ, ꯁꯦꯟꯅꯗꯗꯤ ꯀꯩꯅꯣ꯫ ꯃꯇꯝ ꯈꯔ ꯈꯛꯇꯅꯤ ꯑꯩꯒꯤꯗ ꯂꯩꯗꯣꯏꯁꯦ꯫ ꯏꯅꯝꯃꯒꯤ ꯅꯥꯛꯇ ꯂꯥꯛꯀꯗꯧꯕ ꯂꯩꯔꯕꯅꯤ꯫ ꯀꯩꯁꯨ ꯅꯨꯡꯉꯥꯏꯇꯕ ꯈꯜꯂꯨꯅꯨꯀꯣ, ꯏꯅꯝꯃ꯫ ꯍꯣꯏ꯫ ꯍꯣꯏ, ꯍꯣꯏ, ꯐꯔꯦ, ꯐꯔꯦ꯫ ꯑꯩꯅꯦ ꯏꯃꯨꯡꯗ ꯆꯥꯛ ꯏꯁꯤꯡ ꯑꯃꯨꯛ ꯂꯣꯏꯁꯜꯂꯨꯒꯦ꯫ ꯏꯃꯧꯒꯤ ꯆꯥꯅꯅꯕ ꯉꯥ ꯆꯥꯛ ꯑꯝꯇ ꯂꯣꯏꯁꯜꯂꯨꯈꯤꯒꯦ꯫ ꯅꯪꯁꯨ ꯅꯆꯥꯒ ꯁꯤ ꯂꯩꯔꯝꯃꯣꯀꯣ꯫ ꯍꯣꯏ, ꯍꯣꯏ, ꯏꯅꯝꯃ꯫ ꯐꯔꯦ, ꯐꯔꯦ, ꯂꯣꯏꯁꯟꯕꯤꯔꯨꯔꯣ, ꯏꯅꯝꯃ꯫ ꯊꯕꯥ, ꯅꯪꯅ ꯉꯁꯤꯃꯨꯛ ꯆꯠꯇꯕ ꯌꯥꯗꯦ ꯍꯥꯏꯁꯦ ꯈꯔ ꯊꯨꯃꯜꯂꯦ꯫ ꯀꯩꯒꯤ ꯊꯨꯃꯟꯕꯅꯣ? ꯑꯩꯁꯤꯕꯨ ꯐꯥꯒꯤꯔꯣ? ꯑꯩꯗꯤ ꯉꯁꯤꯃꯛ ꯆꯠꯇꯕ ꯌꯥꯔꯣꯏ ꯍꯥꯏꯁꯤꯅꯤ꯫ ꯍꯧꯖꯤꯛ ꯆꯠꯄ ꯌꯥꯔꯣꯏ ꯍꯥꯏꯕꯅꯦ꯫ ꯅꯆꯦꯗꯣ ꯑꯥꯗ ꯏ ꯅꯧꯔꯤꯉꯩꯗꯨꯗꯅꯦ, ꯋꯥꯈꯜ ꯅꯨꯡꯉꯥꯏꯇꯕ ꯈꯜꯍꯟꯕ ꯑꯃꯨꯛ ꯌꯥꯔꯣꯏ ꯍꯥꯏꯕ꯫ ꯅꯪꯅ ꯃꯥꯒꯤꯗꯒ ꯁꯨꯝ ꯈꯜꯂꯤꯁꯦ ꯀꯩꯒꯤꯅꯣ? ꯏꯃꯥꯅ ꯁꯣꯝꯗ ꯉꯥꯡꯉꯤꯁꯦ, ꯏꯃꯥꯅ ꯑꯁꯦꯡꯕ ꯈꯪꯂꯗꯤ ꯑꯩ ꯀꯃꯥꯏꯅ ꯇꯧꯗꯣꯏꯅꯣ? ꯑꯩꯅ ꯑꯁꯦꯡꯕꯗꯣ ꯂꯣꯏ ꯍꯥꯏꯗꯣꯛꯈ꯭ꯔꯣ ꯍꯥꯏꯕ꯭ꯔꯣ? ꯑꯩꯒꯤꯁꯨ ꯈꯤꯇꯪ ꯈꯟꯕꯤꯕ ꯌꯥꯏꯗꯅ꯫ ꯐꯔꯦ, ꯆꯠꯂꯁꯤ꯫ ꯊꯣꯛꯄ ꯃꯥꯏ ꯂꯥꯛꯆꯔꯅꯤ꯫ ꯏꯅꯝꯃ꯫ ꯊꯣꯛꯂꯛꯑꯕ꯭ꯔꯥ? ꯏꯃꯥ, ꯃꯈꯣꯏ ꯇꯥꯁꯨ ꯍꯜꯂꯛꯇ꯭ꯔꯤ꯫ ꯏꯃꯥ ꯃꯇꯣꯝꯇ ꯌꯨꯝꯁꯤꯗ ꯂꯩꯍꯧꯕꯁꯤꯕꯨ ꯅꯨꯡꯉꯥꯏꯒꯗ꯭ꯔꯅꯦ? ꯑꯩꯒꯤꯗꯤ ꯀꯩꯁꯨ ꯈꯜꯂꯨꯅꯨ꯫ ꯏꯕꯨꯡꯉꯣꯁꯨ ꯂꯥꯛꯑꯅꯦꯅ ꯍꯥꯏ꯫ ꯑꯉꯥꯡꯒ ꯏꯁꯨꯒ ꯏꯃꯧꯒꯗ ꯅꯥꯗꯅꯕ ꯍꯣꯠꯅꯧ꯫ ꯏꯃꯥ, ꯑꯃꯨꯛꯁꯨ ꯆꯪꯒꯦ꯫ ꯌꯥꯔꯦ, ꯌꯥꯔꯦ, ꯌꯥꯔꯦ꯫ ꯆꯠꯂꯨꯔꯣ, ꯆꯠꯂꯨꯔꯣ꯫ ꯏꯅꯝꯃ, ꯃꯤꯔꯣꯟꯒ ꯂꯩꯇꯕꯁꯤꯗꯅꯦ ꯇꯧꯕꯅꯤꯀꯣ ꯏꯅꯝꯃ꯫ ꯋꯥꯔꯧꯕ ꯌꯥꯗꯦꯀꯣ꯫ ꯅꯆꯜ ꯍꯣꯏ ꯆꯠꯆꯔꯨꯈꯤꯒꯦꯀꯣ ꯏꯅꯝꯃ꯫ ꯆꯠꯂꯨꯔꯣ, ꯆꯠꯂꯨꯔꯣ꯫ ꯏꯕꯦꯝꯃ, ꯆꯠꯂꯁꯤ꯫ ꯆꯠꯂꯨꯈꯤꯒꯦꯀꯣ ꯏꯃꯥ꯫ ꯏꯅꯝꯃ, ꯆꯠꯂꯨꯈꯤꯒꯦꯀꯣ꯫